ꯈꯨꯔꯨꯝꯖꯔꯤ꯫ ISTVꯒꯤ ꯑꯌꯨꯛꯁꯤꯗ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯇꯔꯥꯝꯅ ꯑꯣꯛꯆꯔꯤ꯫ ꯍꯧꯖꯤꯛ ꯐꯥꯎꯕꯒꯤ ꯑꯣꯏꯕ ꯃꯔꯨꯑꯣꯏꯕ ꯄꯥꯎ꯫ ꯃꯅꯤꯄꯨꯔꯗ ILP ꯆꯠꯅꯍꯟꯕꯒꯤ ꯃꯇꯥꯡꯗ ꯑꯍꯥꯟꯕ ꯔꯥꯎꯟꯒꯤ ꯋꯥꯔꯤ ꯁꯥꯟꯅꯕ ꯍꯧꯈ꯭ꯔꯦ꯫ ꯑꯅꯤꯁꯨꯕ ꯔꯥꯎꯟ ꯂꯥꯛꯂꯤꯕ ꯁꯦꯞꯇꯦꯝꯕꯔ 22ꯗ ꯁꯥꯟꯅꯒꯗꯧꯔꯤ꯫ ꯑꯃꯗꯤ ꯅꯤꯌꯣꯝ ꯑꯃꯒꯤ ꯃꯈꯥꯗ ꯁꯦꯝꯒꯠ ꯁꯥꯒꯠꯄꯒꯤ ꯊꯕꯛ ꯆꯠꯊꯗꯕꯅ ꯇꯤꯗꯤꯝ ꯔꯣꯗꯀꯤ ꯂꯝꯕꯤ ꯁꯉꯥꯏ ꯐꯦꯁꯇꯤꯚꯦꯜ ꯃꯃꯥꯡꯗ ꯂꯣꯏꯁꯤꯟꯕ ꯉꯝꯂꯣꯏꯗ꯭ꯔꯥ ꯍꯥꯏꯕꯒꯤ ꯆꯤꯡꯅꯕ ꯂꯩꯔꯦ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔꯗ ILP ꯆꯠꯅꯍꯜꯂꯨ ꯍꯥꯏꯕ ꯗꯥꯕꯤꯗ ꯇꯣꯉꯥꯟ ꯇꯣꯉꯥꯟꯕ ꯑꯣꯔꯒꯅꯥꯏꯖꯦꯁꯟꯁꯤꯡ, ꯃꯔꯨꯑꯣꯏꯅ ꯖꯣꯏꯟꯠ ꯀꯃꯤꯇꯤꯒꯤ ꯃꯈꯥꯗ ꯆꯪꯁꯤꯜꯂꯛꯄ ꯈꯣꯡꯖꯪꯒꯤ ꯃꯈꯥ ꯇꯥꯔꯛꯄ ꯑꯣꯏꯅ ꯉꯔꯥꯡ ꯃꯅꯤꯄꯨꯔ ꯁꯔꯀꯥꯔ ꯑꯃꯗꯤ ꯏꯟꯅꯔ ꯂꯥꯏꯟ ꯑꯁꯤ ꯆꯠꯅꯍꯟꯅꯕꯒꯤ ꯃꯇꯥꯡꯗ ꯁꯦꯝꯈꯤꯕ ꯃꯅꯤꯄꯨꯔ ꯁꯔꯀꯥꯔꯒꯤ ꯀꯃꯤꯇꯤꯒꯤ ꯃꯦꯝꯕꯔꯁꯤꯡ ꯌꯥꯎꯅ ꯉꯔꯥꯡ ꯋꯥꯔꯤ ꯁꯥꯟꯅꯈ꯭ꯔꯦ꯫ ꯋꯥꯔꯤ ꯁꯥꯟꯅꯈ꯭ꯔꯤꯕ ꯑꯗꯨꯗ JCILPSꯀꯤ ꯀꯟꯚꯦꯅꯔ ꯏꯕꯣꯇꯣꯝꯕꯤ ꯈꯨꯃꯟꯅ ꯑꯍꯥꯟꯕ ꯔꯥꯎꯟ ꯑꯁꯤ ꯑꯗꯨꯝ ꯃꯥꯏ ꯄꯥꯛꯄ ꯑꯃꯗꯤ ꯃꯍꯩ ꯌꯥꯟꯕ ꯋꯥꯔꯤ ꯑꯣꯏꯈꯤ꯫ ꯑꯗꯨꯒ ꯃꯈꯥ ꯇꯥꯅ ꯂꯥꯛꯂꯤꯕ ꯁꯦꯞꯇꯦꯝꯕꯔ 22ꯗ ꯋꯥꯔꯤ ꯁꯥꯟꯅꯅꯕ ꯋꯥꯔꯦꯞ ꯂꯧꯈ꯭ꯔꯦ꯫ ꯑꯗꯨꯃꯛꯄꯨ ꯃꯅꯤꯄꯨꯔꯗ ILP ꯅꯠꯇ꯭ꯔꯒꯁꯨ ꯃꯁꯤꯒ ꯆꯥꯟꯅꯕ, ꯃꯔꯨꯑꯣꯏꯅ ꯏꯟꯗꯤꯖꯤꯅꯁ ꯄꯤꯄꯜꯁꯤꯡꯕꯨ ꯉꯥꯛ ꯁꯦꯟꯅꯕ ꯑꯗꯨꯒꯨꯝꯕ ꯂꯣ ꯑꯃ ꯁꯦꯝꯍꯟꯅꯤꯡꯕꯒꯤ ꯑꯄꯥꯝꯕꯁꯨ ꯐꯣꯡꯗꯣꯛꯅꯈꯤ ꯍꯥꯏꯔꯤ꯫ ꯍꯤꯔꯝꯁꯤꯗ ꯇꯦꯟꯇꯛꯄ ꯔꯤꯄꯣꯔꯠ ꯑꯃ꯫ ꯆꯤꯐ ꯃꯤꯅꯤꯁꯇꯔ ꯑꯣꯀ꯭ꯔꯝ ꯏꯕꯣꯕꯤꯅ ꯆꯦꯌꯔ ꯂꯧꯗꯨꯅ ꯖꯣꯏꯟꯠ ꯀꯃꯤꯇꯤꯒꯤ ꯃꯦꯝꯕꯔ ꯑꯃꯁꯨꯡ ꯄꯣꯂꯤꯇꯤꯀꯦꯜ ꯄꯥꯔꯇꯤꯁ ꯀꯃꯤꯇꯤ ꯌꯥꯎꯅ ꯃꯤꯐꯝ ꯄꯥꯡꯊꯣꯛꯈꯤ꯫ ꯏꯁꯨ ꯑꯁꯤꯗ ꯀꯨꯞꯅ ꯈꯟꯅꯔꯕ ꯃꯇꯨꯡ ꯃꯊꯪꯒꯤ ꯃꯤꯐꯝ ꯁꯦꯞꯇꯦꯝꯕꯔ 22ꯒꯤ ꯅꯨꯡꯊꯤꯜ ꯄꯨꯡ 2 ꯇꯥꯕ ꯃꯇꯝꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯀꯃꯤꯇꯤ ꯔꯨꯝꯗ ꯄꯥꯡꯊꯣꯛꯅꯕ ꯂꯦꯞꯅꯈ꯭ꯔꯦ꯫ ꯋꯥꯔꯤ ꯁꯥꯟꯅꯕ ꯑꯁꯤꯗ ꯖꯣꯏꯟꯠ ꯀꯃꯤꯇꯤꯒꯤ ꯀꯟꯚꯦꯅꯔ H ꯏꯕꯣꯇꯣꯝꯕꯤ ꯈꯨꯃꯟꯅ ꯂꯨꯆꯤꯡꯕ ꯃꯦꯝꯕꯔ 16, ILP ꯀꯃꯤꯇꯤꯒꯤ ꯆꯦꯌꯔꯃꯦꯟ ꯒꯥꯏꯈꯉꯝ ꯑꯃꯁꯨꯡ ꯀꯟꯚꯦꯅꯔ RK Anand ꯌꯥꯎꯅ ꯃꯦꯝꯕꯔ 13ꯅ ꯁꯔꯨꯛ ꯌꯥꯈꯤ꯫ ꯋꯥꯔꯤ ꯁꯥꯟꯅꯈꯤꯕ ꯑꯗꯨ ꯄꯣꯖꯤꯇꯤꯚ ꯔꯦꯁꯄꯣꯟꯁꯅꯤ꯫ ꯆꯤꯐ ꯃꯤꯅꯤꯁꯇꯔ ꯑꯃꯗꯤ ꯗꯦꯄ꯭ꯌꯨꯇꯤ ꯆꯤꯐ ꯃꯤꯅꯤꯁꯇꯔ ꯌꯥꯎꯅ ꯖꯣꯏꯟꯠ ꯀꯃꯤꯇꯤꯒꯤ ꯃꯤꯑꯣꯏꯁꯤꯡꯗ ILP ꯑꯁꯤ ꯃꯅꯤꯄꯨꯔꯗ ꯆꯠꯅꯍꯟꯅꯅꯕ ꯅꯠꯇ꯭ꯔꯒ ꯃꯁꯤꯒ ꯆꯥꯟꯅꯕ ꯑꯥꯏꯟ ꯑꯃ ꯊꯝꯒꯅꯤ ꯍꯥꯏꯅ ꯊꯥꯖꯕ ꯄꯤꯔꯛꯈꯤ꯫ ꯃꯅꯤꯄꯨꯔꯗ ꯍꯟꯗꯛ ꯂꯥꯛꯀꯗꯧꯔꯤꯕ ꯅꯕꯦꯝꯕꯔ ꯊꯥ ꯑꯁꯤꯒꯤ ꯃꯅꯨꯡꯗ ꯄꯥꯡꯊꯣꯛꯀꯗꯧꯔꯤꯕ ꯁꯉꯥꯏ ꯐꯦꯁꯇꯤꯚꯦꯜ ꯅꯪꯅꯕ ꯇꯤꯗꯤꯝ ꯔꯣꯗ ꯁꯦꯝꯒꯠ ꯁꯥꯒꯠꯂꯤꯕ ꯊꯕꯛꯁꯤꯡ ꯃꯃꯥꯡꯗ ꯆꯤꯐ ꯃꯤꯅꯤꯁꯇꯔꯅ ꯌꯦꯡꯁꯤꯟꯗꯨꯅ ꯍꯦꯟꯅ ꯈꯨꯃꯥꯡ ꯌꯥꯡꯁꯤꯟꯅꯕ ꯐꯣꯡꯗꯣꯛꯂꯝꯂꯕꯁꯨ, ꯍꯧꯖꯤꯛ ꯁꯦꯝꯒꯠ ꯁꯥꯒꯠꯂꯤꯕ ꯑꯁꯤꯅꯗꯤ ꯄ꯭ꯔꯖꯥꯁꯤꯡꯗ ꯌꯥꯝꯅ ꯃꯤꯄꯥꯏꯕꯒ ꯂꯣꯏꯅꯅ ꯁꯦꯝꯒꯠ ꯁꯥꯒꯠꯂꯤꯕ ꯑꯁꯤ ꯐꯦꯁꯇꯤꯚꯦꯜ ꯑꯁꯤ ꯅꯪꯉꯣꯏꯗ꯭ꯔꯥ ꯍꯥꯏꯕꯒꯤ ꯆꯤꯡꯅꯕ ꯂꯩꯔꯦ꯫ ꯍꯤꯔꯝ ꯑꯁꯤꯒꯤ ꯃꯇꯥꯡꯗ ꯉꯔꯥꯡ ISTV ꯅ꯭ꯌꯨꯖꯅ ꯑꯈꯟꯅꯅ ꯍꯤꯔꯝꯁꯤꯗ ꯌꯦꯡꯁꯤꯜꯂꯨꯕ ꯃꯇꯝꯗ ꯇꯣꯉꯥꯟ ꯇꯣꯉꯥꯟꯕ ꯄ꯭ꯔꯖꯥꯁꯤꯡꯒꯤ ꯃꯣꯠ ꯑꯃꯁꯨꯡ ꯑꯦꯛꯁꯄꯥꯔꯠꯁꯤꯡꯅ ꯐꯣꯡꯗꯣꯔꯛꯈꯤꯕꯅꯤ꯫ ꯍꯤꯔꯝꯁꯤꯗ ꯇꯦꯟꯇꯛꯄ ꯔꯤꯄꯣꯔꯠ ꯑꯃ꯫ ꯆꯠꯈꯤꯕ ꯑꯥꯒꯁꯀꯤ ꯇꯥꯡ 8ꯗ ꯆꯤꯐ ꯃꯤꯅꯤꯁꯇꯔ ꯑꯣꯀ꯭ꯔꯝ ꯏꯕꯣꯕꯤꯅ ꯇꯤꯗꯤꯝ ꯂꯝꯕꯤ ꯁꯦꯝꯕ ꯌꯦꯡꯁꯤꯟꯕꯗ ꯋꯥꯔꯛꯁ ꯃꯤꯅꯤꯁꯇꯔ ꯗꯣꯛꯇꯔ ꯔꯇꯟ ꯀꯨꯃꯥꯔꯗ ꯑꯃꯗꯤ ꯀꯣꯟꯇ꯭ꯔꯦꯛꯇꯔꯗ ꯂꯝꯕꯤ ꯑꯁꯤ ꯁꯦꯝꯕ ꯂꯣꯏꯁꯤꯟꯅꯕ ꯍꯥꯏꯈꯤꯕꯗꯨꯒꯤ ꯃꯇꯨꯡ ꯏꯟꯅ ꯂꯝꯕꯤ ꯑꯁꯤ ꯑꯉꯛꯄ ꯃꯑꯣꯡꯗ ꯁꯦꯝꯂꯛꯀꯗ꯭ꯔꯥ ꯍꯥꯏꯅ ꯃꯤꯌꯥꯝꯅ ꯊꯥꯖꯅꯔꯝꯕ ꯑꯗꯨꯒꯤ ꯑꯣꯟꯅ ꯇꯩꯅꯕꯗ ꯂꯝꯕꯤ ꯁꯦꯝꯕꯒꯤ ꯊꯕꯛ ꯑꯁꯤ ꯃꯉꯝ ꯏꯁꯥꯟ ꯁꯥꯟꯗ꯭ꯔꯤ꯫ ꯄ꯭ꯔꯖꯥꯁꯤꯡꯅꯗꯤ ꯑꯊꯨꯕ ꯃꯇꯝꯗ ꯂꯝꯕꯤ ꯁꯦꯝꯕ ꯂꯣꯏꯁꯤꯟꯕ ꯄꯥꯝꯂꯤ꯫ ꯑꯩꯈꯣꯏ CMꯅ ꯂꯥꯛꯑꯒ ꯌꯦꯡꯁꯤꯟꯕꯤꯔꯝꯕ ꯅꯣꯡ ꯅꯤꯅꯤꯒꯤ ꯃꯇꯨꯡꯗꯗꯤ ꯂꯝꯕꯤꯁꯦ ꯌꯥꯝ ꯐꯖꯅ ꯁꯦꯝꯗꯨꯅ ꯄ꯭ꯔꯖꯥ ꯃꯌꯥꯝꯗ ꯑꯩꯈꯣꯏ ꯌꯥꯝ ꯊꯨꯅ ꯑꯊꯨꯕ ꯃꯇꯝꯗ ꯂꯣꯏꯁꯤꯜꯂꯅꯤ ꯍꯥꯏꯅ ꯑꯁꯥ ꯇꯧꯖꯔꯝꯕꯅꯤ꯫ ꯑꯗꯨꯕꯨ ꯍꯧꯖꯤꯛ ꯅꯨꯃꯤꯠ ꯅꯤꯅꯤ ꯍꯨꯝꯅꯤ ꯁꯨꯕ ꯍꯧꯔꯝꯃꯒ ꯉꯁꯤꯗꯤ ꯆꯞ ꯂꯦꯞꯈ꯭ꯔꯦ꯫ ꯊꯕꯛꯁꯦ ꯀꯔꯤꯝꯇ, ꯊꯕꯛꯁꯦ ꯄ꯭ꯔꯣꯒ꯭ꯔꯦꯁ ꯂꯩꯇ꯭ꯔꯦ꯫ ꯍꯧꯖꯤꯛ ꯊꯕꯛꯁꯦ ꯀꯔꯤꯝꯇ ꯂꯝꯕꯤꯁꯤ ꯑꯩꯈꯣꯏ ꯐꯖꯅ ꯁꯦꯝꯕꯤꯗꯕꯅ ꯃꯔꯝ ꯑꯣꯏꯗꯨꯅ ꯑꯩꯈꯣꯏ ꯄ꯭ꯔꯖꯥ ꯑꯩꯈꯣꯏꯁꯦ ꯌꯥꯝꯅ ꯑꯋꯥꯕ ꯃꯥꯌꯣꯛꯅꯔꯦ꯫ ISTVꯒꯤ ꯃꯔꯨꯑꯣꯏꯕ ꯄꯥꯎꯁꯤꯡ ꯑꯃꯗꯤ ꯉꯁꯤ ꯅꯨꯡꯇꯤꯒꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡ ꯈꯟꯅ ꯅꯩꯅꯕꯒꯤꯗꯃꯛ ꯉꯁꯤ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯔꯤꯕ ꯑꯁꯤ ꯄ꯭ꯔꯣꯐꯦꯁꯔ ꯈꯦꯇ꯭ꯔꯤ ꯕꯦꯃꯨꯂꯥꯅꯤ꯫ ꯑꯣꯖꯥꯕꯨ ꯑꯍꯥꯟꯕꯗ ꯇꯔꯥꯝꯅ ꯑꯣꯛꯆꯔꯤ꯫ ꯊꯥꯒꯠꯆꯔꯤ꯫ ꯑꯣꯖꯥ, ꯃꯔꯨꯑꯣꯏꯅ ISTVꯒꯤ ꯃꯔꯨꯑꯣꯏꯕ ꯄꯥꯎꯁꯤꯡ ꯄꯨꯟꯅ ꯃꯤꯠꯌꯦꯡ ꯇꯥꯃꯤꯟꯅꯈ꯭ꯔꯦ꯫ ꯂꯥꯛꯆꯅꯤꯡꯕ ꯋꯥꯐꯝꯗꯤ ILPSꯀꯤ, ꯃꯔꯨꯑꯣꯏꯅ ILP ꯋꯥꯐꯝꯁꯤ ꯌꯥꯝꯅ ꯏꯁꯨꯁꯤ ꯀꯨꯏꯔꯦ ꯆꯠꯁꯤꯜꯂꯛꯏꯕꯁꯤ, ꯌꯥꯝ ꯀꯨꯏꯅ ꯆꯪꯁꯤꯜꯂꯛꯑꯦ꯫ ꯑꯗꯨꯕꯨ ꯑꯍꯥꯟꯕ ꯑꯣꯏꯅ ꯉꯔꯥꯡ ꯃꯅꯤꯄꯨꯔ ꯁꯔꯀꯥꯔꯒꯤ ꯄꯣꯖꯤꯇꯤꯚ ꯔꯦꯁꯄꯣꯟꯁ ꯍꯥꯏꯕ ꯇꯥꯏ, ꯑꯩꯈꯣꯏ ꯆꯪꯁꯤꯜꯂꯤꯕ, ꯈꯣꯡꯖꯪ ꯆꯪꯁꯤꯜꯂꯤꯕꯁꯤꯡꯒ, ꯑꯗꯨꯒ ꯀꯃꯤꯇꯤꯒꯤ ꯃꯤꯑꯣꯏꯁꯤꯡ, ꯑꯗꯨꯒ ꯆꯤꯐ ꯃꯤꯅꯤꯁꯇꯔ ꯃꯁꯥꯃꯛꯅ ꯆꯤꯌꯔ ꯂꯧꯗꯨꯅ ꯉꯔꯥꯡ ꯋꯥꯔꯤ ꯁꯥꯟꯅꯈ꯭ꯔꯦ꯫ ꯑꯗꯨ ꯀꯟꯚꯦꯅꯔꯅ ꯐꯣꯡꯗꯣꯛꯈꯤꯕꯗ ꯑꯗꯨꯝ ꯌꯥꯝꯅ ꯄꯣꯖꯤꯇꯤꯚ ꯑꯣꯏꯕ, ꯑꯗꯨꯝ ꯐ꯭ꯔꯨꯠꯐꯨꯜ ꯑꯣꯏꯕ ꯋꯥꯔꯤꯅꯤ ꯂꯧꯏ꯫ ꯑꯗꯨꯒ ꯃꯈꯥ ꯇꯥꯅ ꯁꯦꯞꯇꯦꯝꯕꯔ 22ꯗ ꯑꯅꯤꯁꯨꯕ ꯔꯥꯎꯟꯒꯤ ꯋꯥꯔꯤ ꯁꯥꯟꯅꯅꯕ ꯑꯩꯈꯣꯏ ꯐꯤꯔꯦꯞ ꯂꯧꯈ꯭ꯔꯦ꯫ ꯑꯣꯖꯥ, ꯉꯔꯥꯡꯒꯤ ꯋꯥꯔꯤ ꯁꯥꯟꯅꯕ ꯑꯁꯤꯗ ꯀꯃꯥꯏꯅ ꯌꯦꯡꯕ ꯌꯥꯏ ꯍꯥꯏꯕ, ꯃꯔꯨꯑꯣꯏꯅ ꯑꯩꯈꯣꯏ ꯇꯣꯉꯥꯟꯕ ILP ꯅꯠꯇ꯭ꯔꯒꯁꯨ ꯑꯗꯨꯒꯨꯝꯕ ꯑꯩꯈꯣꯏꯒꯤ ꯏꯟꯗꯤꯖꯤꯅꯁ ꯄꯤꯄꯜꯁꯤꯡ ꯑꯁꯤ, ꯌꯦꯜꯍꯧꯃꯤꯁꯤꯡ ꯑꯁꯤꯕꯨ ꯉꯥꯛ ꯁꯦꯟꯅꯕ ꯑꯗꯨꯒꯨꯝꯕ ꯑꯦꯛ ꯑꯃ, ꯂꯣ ꯑꯃ ꯁꯦꯝꯅꯅꯕꯒꯤ ꯑꯗꯨꯝ ꯋꯥꯐꯝ ꯊꯝꯃꯛꯄꯒꯤ ꯋꯥꯈꯜꯂꯣꯟ ꯐꯣꯡꯗꯣꯛꯏ꯫ ꯑꯣꯖꯥ, ꯀꯃꯥꯏꯅ ꯌꯦꯡꯕꯤ? ꯉꯔꯥꯡ ꯑꯩꯈꯣꯏ Joint Committee on Inner Line Permitꯀ ꯑꯗꯨꯒ ꯑꯣꯜ ꯄꯣꯂꯤꯇꯤꯀꯦꯜ ꯄꯥꯔꯇꯤꯁꯀ ꯀꯃꯤꯇꯤꯒ ꯐꯝꯃꯤꯟꯅꯗꯨꯅ ꯌꯥꯅꯕ ꯑꯃ ꯄꯨꯔꯛꯈꯤꯕꯁꯦ ꯑꯩꯈꯣꯏꯒꯤ ꯏꯟꯅꯔ ꯂꯥꯏꯟ ꯄꯔꯃꯤꯠꯀꯤ ꯏꯍꯧ ꯑꯁꯤꯒꯤ ꯌꯥꯝꯅ ꯃꯔꯨꯑꯣꯏꯕ ꯇꯥꯡꯀꯛ ꯑꯃꯅꯤ ꯍꯥꯏꯅ ꯊꯝꯕ ꯌꯥꯏ꯫ ꯍꯥꯏꯗꯤ ꯑꯩꯈꯣꯏꯅ ꯏꯟꯅꯔ ꯂꯥꯏꯟ ꯄꯔꯃꯤꯠꯁꯤ ꯑꯍꯥꯟꯕꯒꯤ ꯇꯥꯡꯀꯛꯇ, ꯏꯍꯧꯁꯤ ꯌꯥꯝ ꯀꯨꯏꯅ ꯆꯠꯊꯔꯛꯑꯦꯀꯣ꯫ ꯑꯍꯥꯟꯕꯒꯤ ꯇꯥꯡꯀꯛꯇ ꯃꯤꯖꯣꯔꯥꯝꯗ, ꯅꯥꯒꯥꯂꯦꯟꯗ, ꯑꯔꯨꯅꯥꯆꯜ ꯄ꯭ꯔꯗꯦꯁꯇ ꯂꯩꯕ ꯑꯗꯨꯒꯨꯝꯕ ꯑꯩꯈꯣꯏ Bengal Eastern Frontier Regulation Act 1873ꯗꯨ ꯑꯩꯈꯣꯏ ꯃꯅꯤꯄꯨꯔꯗꯁꯨ ꯆꯠꯅꯍꯜꯂꯀꯥꯟꯗ ꯏꯟꯅꯔ ꯂꯥꯏꯟ ꯄꯔꯃꯤꯠꯁꯤ ꯑꯣꯏꯕꯒꯤ ꯄꯣꯠ ꯑꯃ ꯊꯅꯝꯕ ꯑꯗꯨ ꯍꯧꯖꯤꯛꯁꯤ ꯃꯗꯨ ꯊꯤꯖꯤꯜꯂꯕ ꯃꯇꯨꯡꯗ ꯍꯥꯏꯗꯤ ꯅꯥꯒꯥꯂꯦꯟ, ꯃꯤꯖꯣꯔꯥꯝ, ꯑꯔꯨꯅꯥꯆꯜ ꯄ꯭ꯔꯗꯦꯁꯇ ꯆꯠꯅꯈꯤꯕꯗꯨ ꯑꯩꯈꯣꯏꯗ ꯍꯦꯛꯇ ꯗꯥꯏꯔꯦꯛꯂꯤ ꯑꯦꯄ꯭ꯂꯥꯏ ꯇꯧꯕ ꯌꯥꯗꯦ ꯍꯥꯏꯕꯒꯤ ꯄꯣꯠ ꯑꯃ ꯂꯥꯛꯄ꯭ꯔꯥ ꯍꯥꯏꯅ ꯑꯩ ꯈꯜꯂꯤ꯫ ꯑꯗꯨꯅ ꯀꯟꯁꯇꯤꯇ꯭ꯌꯨꯁꯅꯦꯜ ꯑꯦꯟ ꯂꯤꯒꯦꯜ ꯑꯦꯛꯁꯄꯔꯠꯁꯨ ꯇꯥꯟꯅꯔꯦ ꯍꯥꯏꯔꯒ, ꯍꯥꯏꯗꯤ ꯑꯩꯈꯣꯏ ꯑꯣꯜ ꯄꯣꯂꯤꯇꯤꯀꯦꯜ ꯄꯥꯔꯇꯤꯁꯀꯤ ꯀꯃꯤꯇꯤꯅꯁꯨ ꯑꯩꯈꯣꯏ ꯑꯗꯨꯒꯨꯝꯕ ꯇꯥꯟꯅꯕ, ꯍꯥꯏꯗꯤ ꯑꯦꯛꯁꯄꯔꯠꯁꯤꯡ ꯌꯥꯎꯅ ꯑꯃ ꯇꯧꯔꯤꯀꯣ꯫ ꯇꯧꯕ ꯑꯩꯈꯣꯏꯅ ꯅꯍꯥꯟꯃꯨꯛꯀꯤ ꯀꯩꯅꯣꯗ, ꯏꯚꯟ ꯑꯩꯈꯣꯏ ꯍꯤꯃꯥꯆꯜ ꯄ꯭ꯔꯗꯦꯁꯇ, ꯃꯦꯘꯥꯂꯌꯥꯗ ꯀꯔꯝ ꯍꯥꯏꯅ ꯏꯟꯗꯤꯖꯤꯅꯁ ꯄꯤꯄꯜꯁꯤꯡꯁꯤꯕꯨ ꯄ꯭ꯔꯣꯇꯦꯛꯁꯟ ꯇꯧꯔꯒ ꯊꯝꯕ ꯌꯥꯕꯒꯤ ꯂꯣ ꯃꯣꯏꯗ ꯂꯩꯔꯤꯕꯗꯨ ꯀꯔꯝꯍꯥꯏꯅ ꯇꯧꯕꯅꯣ ꯍꯥꯏꯕꯒꯤ ꯌꯦꯡꯁꯤꯟꯕꯒꯤ ꯄꯣꯠ ꯑꯃꯁꯨ ꯑꯩꯈꯣꯏ ꯊꯦꯡꯅꯈ꯭ꯔꯦ꯫ ꯑꯗꯨꯅꯗꯤ ꯉꯔꯥꯡꯒꯤ ꯐꯝꯃꯤꯕ ꯄꯣꯠ ꯑꯁꯤꯗꯒꯤ ꯂꯥꯛꯀꯗꯧꯔꯤꯕ, ꯃꯊꯪꯗ ꯂꯥꯛꯀꯗꯣꯏꯁꯤ ꯃꯅꯤꯄꯨꯔꯗ ꯏꯟꯗꯤꯖꯤꯅꯁ ꯄꯤꯄꯜꯁꯤꯡ ꯑꯁꯤ ꯄ꯭ꯔꯣꯇꯦꯛ ꯇꯧꯕ ꯌꯥꯕ ꯑꯩꯈꯣꯏꯒꯤ ꯂꯣ ꯑꯃ ꯁꯦꯝꯕ ꯌꯥꯕ꯭ꯔꯥ? ꯍꯥꯏꯗꯤ ꯑꯌꯥꯝꯕꯗ ꯑꯩꯈꯣꯏꯅ ꯁꯦꯟꯇꯔꯗ ꯗꯤꯄꯦꯟ ꯇꯧꯗꯨꯅ ꯂꯩꯕ, ꯍꯥꯏꯗꯤ ꯁꯦꯟꯇꯔꯅ ꯌꯥꯗ꯭ꯔꯕꯗꯤ ꯑꯩꯈꯣꯏ ꯃꯅꯤꯄꯨꯔꯗ ꯏꯟꯅꯔ ꯂꯥꯏꯟ ꯄꯔꯃꯤꯠꯁꯤ ꯃꯑꯣꯡ ꯑꯃ ꯑꯣꯏꯔꯁꯨ ꯑꯃ ꯑꯣꯏꯔꯁꯨ ꯌꯥꯔꯣꯏ ꯍꯥꯏꯕꯒꯤ ꯏꯝꯄ꯭ꯔꯦꯁꯟ ꯑꯃ ꯂꯩꯔꯝꯕꯗꯣ, ꯃꯗꯨꯗꯒꯤ ꯑꯍꯣꯡꯕ ꯈꯔ ꯂꯥꯛꯑꯦꯅ ꯑꯩ ꯈꯟꯖꯩ꯫ ꯍꯥꯏꯗꯤ ꯑꯍꯣꯡꯕꯗꯤ ꯑꯩꯈꯣꯏ ꯁ꯭ꯇꯦꯠ ꯒꯣꯔꯃꯦꯟꯅ ꯃꯗꯨꯒꯤ ꯏꯟꯗꯤꯖꯤꯅꯁ ꯄꯤꯄꯜꯒꯤ ꯑꯩꯈꯣꯏ ꯄ꯭ꯔꯣꯇꯦꯛ ꯇꯧꯅꯕꯒꯤ ꯂꯣ ꯑꯃ ꯁꯦꯝꯕ ꯌꯥꯕꯒꯤ ꯄꯣꯠ ꯑꯃ ꯂꯩꯔꯛꯄ꯭ꯔꯥ? ꯃꯗꯨ ꯑꯩꯈꯣꯏ ꯑꯦꯛꯁꯄꯔꯠꯁꯤꯡꯅꯕꯨꯗꯤ ꯅꯩꯅꯔꯒ ꯑꯗꯨꯝ ꯂꯥꯛꯀꯅꯤ꯫ ꯑꯗꯨꯒ ꯄ꯭ꯔꯖꯥꯒꯤ ꯑꯣꯏꯕ ꯏꯍꯧꯒꯤ ꯑꯣꯏꯅ ꯊꯝꯖꯔꯕꯗꯤ ꯌꯥꯝꯅ ꯑꯆꯧꯕ, ꯍꯥꯏꯗꯤ ꯌꯥꯝꯅ ꯑꯐꯕ ꯀꯩꯅꯣ ꯑꯃꯗ, ꯃꯥꯏꯑꯣꯟ ꯑꯃꯗ, ꯁ꯭ꯇꯦꯖ ꯑꯃꯗ ꯆꯪꯁꯤꯜꯂꯛꯑꯦ ꯍꯥꯏꯅ ꯑꯩ ꯈꯟꯖꯩ꯫ ꯃꯔꯨꯑꯣꯏꯅ ILP ꯁꯤꯁꯇꯦꯝꯁꯤ ꯑꯩꯈꯣꯏ ꯃꯅꯤꯄꯨꯔꯗ ꯂꯩꯇꯕ ꯌꯥꯔꯛꯇꯕꯒꯤ ꯑꯗꯨꯝ ꯑꯆꯧꯕ ꯇꯨꯡꯗ ꯂꯥꯛꯀꯗꯕ, ꯃꯔꯨꯑꯣꯏꯅ ꯑꯩꯈꯣꯏ ꯃꯅꯤꯄꯨꯔꯗ ꯇ꯭ꯔꯦꯟ ꯊꯨꯡꯖꯤꯜꯂꯒꯗꯕ, ꯑꯗꯨꯝ ꯇꯣꯉꯥꯟ ꯇꯣꯉꯥꯟꯕ, ꯑꯗꯨꯒ ꯑꯩꯈꯣꯏ ꯇ꯭ꯔꯥꯟꯁ ꯅꯦꯁꯅꯦꯜ ꯍꯥꯏꯋꯦꯁ ꯂꯩꯒꯗꯕ ꯃꯌꯥꯝꯁꯤ ꯌꯦꯡꯉꯨꯔꯀꯥꯟꯗ ꯑꯩꯈꯣꯏꯒꯤ ꯑꯣꯏꯕ ꯌꯦꯜꯍꯧꯃꯤꯁꯤ ꯃꯥꯡꯈꯤꯒꯗ꯭ꯔꯥ ꯍꯥꯏꯕꯒꯤ ꯆꯤꯡꯅꯕ ꯂꯩꯔꯛꯄꯗꯒꯤ ꯑꯗꯨꯝꯕ ꯈꯣꯡꯖꯪꯁꯤ ꯆꯪꯁꯤꯜꯂꯛꯄ, ꯑꯗꯨꯒ ꯇꯣꯉꯥꯟꯕ ꯏꯁꯨ ꯃꯌꯥꯝꯅ ꯈꯜꯂꯤ꯫ ꯑꯣꯖꯥꯒꯤ ꯃꯣꯠꯇ ꯀꯃꯥꯏꯅ ꯊꯝꯕꯤꯕꯅꯣ ꯍꯥꯏꯕꯤꯌꯨ꯫ ꯃꯁꯤ ꯑꯩꯈꯣꯏ ꯆꯍꯤ 10-20ꯒꯤ ꯃꯃꯥꯡꯗꯗꯤ ꯁꯤꯒꯤ ꯏꯍꯧꯁꯤ ꯂꯩꯔꯝꯗꯦꯀꯣ꯫ ꯑꯗꯨ ꯂꯩꯔꯤꯕꯁꯤ ꯀꯔꯤꯒꯤꯅꯣ ꯍꯥꯏꯕꯒꯤ ꯄꯣꯠ ꯑꯃ, ꯍꯥꯏꯗꯤ ꯃꯄꯥꯟꯗꯒꯤ ꯂꯥꯛꯄ, ꯑꯩꯈꯣꯏ ꯃ꯭ꯌꯥꯟꯃꯥꯔꯗꯒꯤ ꯂꯥꯛꯄ, ꯕꯪꯒ꯭ꯂꯥꯗꯦꯁꯇꯒꯤ ꯂꯥꯛꯄ, ꯃꯣꯏꯗꯨꯕꯨꯗꯤ ꯐꯣꯔꯦꯅꯔꯅꯤ, ꯏꯂꯤꯒꯦꯜ ꯑꯣꯏꯔꯦ꯫ ꯑꯗꯨꯕꯨ ꯏꯟꯗꯤꯌꯥ ꯃꯅꯨꯡꯗ ꯑꯩꯈꯣꯏꯒꯤ ꯐꯟꯗꯥꯃꯦꯟꯇꯦꯜ ꯔꯥꯏꯠꯁꯅ freedom of movement, freedom to settle anywhere ꯍꯥꯏꯕꯒꯤ ꯔꯥꯏꯠ ꯑꯃ ꯄꯤꯔꯕꯁꯨ, ꯑꯩꯈꯣꯏ ꯃꯅꯤꯄꯨꯔꯒꯨꯝꯕ ꯄꯣꯄꯨꯂꯦꯁꯟ ꯄꯤꯛꯆꯕ ꯁꯤꯗꯗꯤ ꯑꯃꯨꯛ ꯃꯈꯣꯏꯅ ꯑꯃꯨꯛ ꯃꯁꯤꯡꯁꯦ ꯌꯥꯝꯈꯠꯈ꯭ꯔꯀꯥꯟꯗ ꯑꯩꯈꯣꯏꯒꯤ ꯍꯥꯟꯅ ꯂꯩꯔꯝꯕ ꯏꯟꯗꯤꯖꯤꯅꯁ ꯄꯤꯄꯜ ꯄꯤꯄꯜꯁꯤꯡ ꯑꯁꯤꯒꯤ ꯑꯀꯤꯕ ꯑꯃ ꯂꯥꯛꯄ꯫ ꯑꯀꯤꯕ ꯂꯥꯛꯄꯁꯤꯅ ꯃꯔꯝ ꯑꯣꯏꯗꯨꯅ ꯉꯁꯥꯏꯒꯤ ꯏꯟꯅꯔ ꯂꯥꯏꯟ ꯄꯔꯃꯤꯠꯀꯤ ꯏꯍꯧ ꯑꯁꯦ ꯄ꯭ꯔꯖꯥꯒꯤ ꯃꯥꯏꯀꯩꯗꯒꯤ ꯌꯥꯝꯅ ꯀꯟꯅ ꯂꯥꯛꯄꯅꯦꯅ ꯑꯩ ꯊꯥꯖꯖꯩ꯫ ꯑꯗꯨ ꯑꯣꯏꯔꯕꯗꯤ ꯑꯩꯈꯣꯏꯒꯤ ꯀꯟꯁꯇꯤꯇ꯭ꯌꯨꯁꯟ ꯑꯣꯐ ꯏꯟꯗꯤꯌꯥꯗ ꯄꯤꯔꯤꯕ ꯐ꯭ꯔꯤꯗꯝꯗꯨꯁꯨ ꯑꯗꯨꯝ ꯊꯝꯃꯦ ꯍꯥꯏꯔꯀꯥꯟꯗ, ꯁ꯭ꯇꯦꯠꯀꯤ ꯑꯣꯏꯕ ꯍꯥꯏꯗꯤ ꯑꯄꯤꯛꯄ ꯄꯣꯄꯨꯂꯦꯁꯟ ꯑꯃ ꯀꯔꯝꯍꯥꯏꯅ ꯄ꯭ꯔꯣꯇꯦꯛ ꯇꯧꯕ ꯌꯥꯒꯗꯒꯦ ꯍꯥꯏꯕꯒꯤ ꯈꯣꯡꯊꯥꯡ ꯑꯃꯗ ꯆꯪꯁꯤꯜꯂꯛꯄꯅꯦ ꯅꯤꯡꯉꯤ꯫ ꯃꯁꯤꯅꯗꯤ ꯀꯟꯁꯇꯤꯇ꯭ꯌꯨꯁꯟꯒꯤ ꯑꯦꯒꯦꯟꯁꯇ ꯑꯣꯏꯒꯗꯕ ꯅꯠꯇꯦ꯫ ꯀꯟꯁꯇꯤꯇ꯭ꯌꯨꯁꯟꯅ ꯌꯥꯕ ꯍꯥꯏꯗꯤ ꯐ꯭ꯔꯦꯝꯋꯥꯔꯛ ꯃꯅꯨꯡꯗ ꯑꯩꯈꯣꯏ ꯁ꯭ꯇꯦꯠ ꯒꯣꯔꯃꯦꯟꯅ ꯃꯗꯨ ꯁꯦꯝꯕ ꯌꯥꯕ꯭ꯔꯥ ꯅꯠꯇ꯭ꯔꯦ ꯍꯥꯏꯔꯒ ꯁꯦꯟꯇꯔꯒꯤ ꯑꯌꯥꯕ ꯆꯪꯕ꯭ꯔꯥ ꯈꯣꯠꯄ꯭ꯔꯥ ꯍꯥꯏꯕꯗꯨ ꯀꯣꯟꯅ ꯑꯃꯨꯛ ꯂꯥꯛꯀꯅꯤꯅ ꯅꯤꯡꯉꯤ꯫ ꯑꯗꯨꯅ ꯍꯥꯏꯔꯤꯕ ꯄꯣꯠ ꯑꯁꯦ ꯃꯅꯤꯄꯨꯔꯒꯤꯗꯃꯛꯇꯗꯤ ꯈꯔ ꯖꯦꯅ꯭ꯋꯤꯟ ꯑꯣꯏꯕ, ꯇꯁꯦꯡꯅ ꯃꯁꯤ ꯍꯥꯏꯗꯤ ꯐꯤꯜ ꯇꯧꯅꯔꯕ ꯃꯤꯌꯥꯝ ꯄꯨꯝꯅꯃꯛꯇ ꯑꯗꯨꯅꯦꯅ ꯑꯩ ꯈꯟꯖꯩ꯫ ꯆꯨꯝꯃꯤ ꯑꯣꯖꯥꯅ ꯇꯥꯛꯄꯤꯔꯤꯗꯣ꯫ ꯑꯗꯨ ꯃꯔꯨꯑꯣꯏꯅ ꯊꯝꯖꯅꯤꯡꯕ ꯋꯥꯐꯝꯗꯤ ꯆꯪꯁꯤꯜꯂꯤꯕ ꯈꯣꯡꯖꯪ ꯑꯁꯤꯗ ꯑꯩꯈꯣꯏ ꯆꯞ ꯆꯥꯕ ꯑꯔꯦꯞꯄ ꯐꯤꯔꯦꯞ ꯑꯃ ꯍꯟꯗꯛꯀꯤ ꯃꯇꯥꯡꯁꯤꯗ ꯄꯨꯔꯛꯑꯒ ꯃꯔꯨꯑꯣꯏꯅ ꯃꯍꯩꯔꯣꯏꯁꯤꯡꯗꯁꯨ ꯊꯣꯏꯅ ꯑꯀꯥꯏꯕ ꯄꯤꯗꯕ, ꯑꯗꯨꯒ ꯃꯁꯤ ꯈꯣꯡꯖꯪꯁꯤꯅ ꯃꯔꯝ ꯑꯣꯏꯔꯒ ꯃꯌꯥꯝꯗ ꯊꯦꯡꯅꯔꯤꯕ ꯑꯋꯥꯕꯁꯤ ꯀꯣꯛꯅꯅꯕ ꯑꯩꯈꯣꯏ ꯃꯅꯤꯄꯨꯔ ꯁꯔꯀꯥꯔꯅꯁꯨ ꯆꯞ ꯆꯥꯕ ꯋꯥꯔꯣꯏꯁꯤꯟ ꯑꯃ ꯍꯟꯗꯛ ꯁꯥꯟꯅꯒꯗꯧꯔꯤꯕ ꯇꯥꯡ 22ꯁꯤ ꯁꯥꯟꯅꯒꯗꯧꯔꯤꯕ ꯋꯥꯔꯤꯁꯤꯗ ꯋꯥꯔꯣꯏꯁꯤꯟ ꯑꯃ ꯄꯨꯔꯛꯄ ꯑꯣꯏꯔꯁꯅꯨ ꯍꯥꯏꯕ ꯋꯥꯐꯝꯁꯤꯗ ꯊꯝꯖꯒꯦ ꯑꯣꯖꯥ꯫ ꯑꯗꯣ ꯌꯥꯝꯅ ꯀꯩꯅꯣ ꯇꯧꯋꯦ, ꯑꯣꯏꯔꯁꯅꯨ꯫ ꯑꯐꯕꯗ ꯑꯩꯈꯣꯏ ꯃꯅꯤꯄꯨꯔꯒꯤ ꯄ꯭ꯔꯖꯥꯒꯤꯀꯣ, ꯒꯣꯔꯃꯦꯟꯒꯤꯁꯨ ꯇꯧꯗꯕ ꯌꯥꯗꯕ ꯑꯗꯨꯒꯨꯝꯕ ꯄꯣꯠ ꯑꯐꯕ ꯑꯃ ꯂꯥꯛꯀꯅꯤ ꯍꯥꯏꯅ ꯊꯥꯖꯖꯩ꯫ ꯑꯣꯖꯥ, ꯃꯈꯥ ꯇꯥꯅ ꯂꯥꯛꯆꯅꯤꯡꯉꯤꯁꯤ ꯑꯩꯈꯣꯏ ꯃꯅꯤꯄꯨꯔꯗ ꯁꯦꯝꯒꯠ ꯁꯥꯒꯠꯄꯒꯤ ꯊꯕꯛꯁꯤ ꯑꯗꯨꯝ ꯌꯥꯝ ꯐꯖꯅ ꯆꯠꯊꯅꯩ, ꯑꯗꯨꯕꯨ ꯅꯤꯌꯣꯝ ꯑꯃꯒꯤ ꯃꯈꯥꯗ ꯁꯦꯝꯒꯠꯂꯛꯇꯕ, ꯈꯨꯗꯛ ꯈꯨꯗꯛꯀꯤ ꯑꯣꯏꯕ ꯑꯩꯈꯣꯏ ꯋꯥꯔ ꯐꯨꯇꯤꯡꯗ ꯁꯦꯝꯕꯒꯨꯝꯕ ꯁꯤꯒꯨꯝꯕ ꯃꯌꯥꯝ ꯑꯁꯤꯅ ꯑꯩꯈꯣꯏ ꯄꯣꯠ ꯆꯩꯁꯤꯡꯁꯤ, ꯁꯦꯝꯖꯤꯟ ꯁꯥꯖꯤꯜꯂꯤꯕꯁꯤꯡꯁꯤ ꯑꯩꯈꯣꯏꯒꯤ ꯂꯣꯡ ꯂꯥꯁꯇꯤꯡ ꯑꯣꯏꯗꯕ ꯃꯌꯥꯝ ꯑꯃ ꯊꯦꯡꯅꯗꯕꯁꯨ ꯅꯠꯇꯦ꯫ ꯑꯗꯨꯕꯨ ꯍꯟꯗꯛ ꯃꯔꯨꯑꯣꯏꯅ ꯑꯩꯈꯣꯏ ꯃꯅꯤꯄꯨꯔ ꯆꯤꯐ ꯃꯤꯅꯤꯁꯇꯔ ꯃꯁꯥꯃꯛ ꯌꯥꯎꯗꯅ ꯌꯦꯡꯁꯤꯟꯗꯅ ꯑꯩꯈꯣꯏ ꯇꯤꯗꯤꯝ ꯂꯝꯕꯤꯁꯤ ꯁꯉꯥꯏ ꯐꯦꯁꯇꯤꯚꯦꯜ ꯅꯕꯦꯝꯕꯔ ꯊꯥꯗ ꯄꯥꯡꯊꯣꯛꯏꯕꯁꯤ ꯃꯃꯥꯡ ꯅꯪꯅꯕ ꯁꯦꯝꯒꯠ ꯁꯥꯒꯠꯄꯒꯤ ꯊꯕꯛꯁꯤ ꯀꯟꯅ ꯑꯩꯈꯣꯏ ꯏꯟꯁꯇ꯭ꯔꯛꯁꯟ ꯄꯤꯗꯅ ꯑꯩꯈꯣꯏ ꯏꯚꯟ ꯄ꯭ꯔꯖꯥ ꯃꯌꯥꯝꯒꯤ ꯃꯃꯥꯡꯗ ꯐꯥꯎꯗ ꯑꯩꯈꯣꯏ ꯀꯟꯁꯔꯟ ꯃꯤꯅꯤꯁꯇꯔꯗ ꯆꯩ ꯊꯥꯡꯗꯅ ꯑꯗꯨꯝꯕ ꯇꯧꯕꯗꯒꯤ ꯅꯣꯡ ꯅꯤꯅꯤꯁꯤ ꯊꯕꯛꯁꯤ ꯀꯤꯔꯤ ꯀꯤꯔꯤ ꯇꯛꯈꯠꯂꯝꯃꯒ ꯍꯧꯖꯤꯛꯀꯤ ꯆꯞ ꯂꯦꯞꯇꯨꯅ ꯂꯩꯈꯤꯕ꯫ ꯃꯁꯤꯅ ꯑꯩꯈꯣꯏ ꯄ꯭ꯔꯖꯥꯁꯤꯡꯗ ꯌꯥꯝ ꯅꯤꯡꯍꯟꯅꯕ ꯄꯣꯛꯄ, ꯑꯗꯨꯒ ꯆꯠꯊꯔꯤꯕ ꯑꯩꯈꯣꯏꯒꯤ ꯂꯧꯈꯠꯂꯛꯂꯤꯕ ꯗꯤꯕꯂꯞꯃꯦꯟꯇꯦꯜ ꯋꯥꯔꯛꯁꯤꯡꯗ ꯑꯩꯈꯣꯏꯒꯤ ꯈꯨꯃꯥꯡ ꯆꯥꯎꯁꯤꯟꯗꯕꯒꯤ ꯃꯃꯤ ꯑꯃ ꯇꯥꯕ ꯎꯕ꯫ ꯑꯣꯖꯥ, ꯃꯁꯤꯗ ꯀꯔꯤ ꯍꯥꯏꯕꯤꯅꯤꯡꯕ ꯂꯩꯕꯗꯣ? ꯃꯁꯤ ꯍꯣꯏ, ꯑꯣꯅꯔꯦꯕꯜ CMꯅ ꯀꯟꯁꯔꯟ ꯃꯤꯅꯤꯁꯇꯔꯗ ꯌꯥꯝꯅꯗꯤ ꯑꯀꯟꯕ ꯋꯥꯍꯩꯅ ꯍꯥꯏꯈꯤꯕꯁꯨ ꯑꯗꯨꯝ ꯌꯥꯎꯈ꯭ꯔꯦꯀꯣ꯫ ꯑꯗꯨꯒ ꯁꯉꯥꯏ ꯐꯦꯁꯇꯤꯚꯦꯜ ꯅꯪꯅꯅꯕ ꯂꯝꯕꯦꯟ ꯑꯁꯤ ꯐꯖꯅ ꯁꯦꯝꯖꯤꯟꯕ ꯈꯣꯠꯆꯤꯟꯕ ꯍꯥꯏꯕꯁꯤ ꯒꯣꯔꯃꯦꯟꯒꯤ ꯑꯗꯨꯒꯨꯝꯕ ꯇꯥꯔꯒꯦꯠ ꯑꯃ ꯑꯣꯏꯔꯝꯒꯅꯤꯁꯨ ꯅꯤꯡꯉꯤ꯫ ꯑꯗꯨꯅ ꯄ꯭ꯔꯖꯥꯒꯤ ꯃꯥꯏꯀꯩꯗꯒꯤ ꯂꯝꯕꯦꯟꯁꯤ ꯌꯥꯝꯅ ꯂꯣꯏꯁꯤꯟꯅꯕ ꯍꯥꯏꯅ ꯀꯟꯅ ꯍꯣꯠꯅꯔꯝꯃꯀꯥꯟꯗ ꯍꯦꯛ ꯂꯦꯞꯈꯤꯕꯁꯦ ꯀꯔꯤ ꯃꯔꯝꯒꯤꯅꯣ? ꯑꯗꯨꯗꯤ ꯑꯩꯈꯣꯏꯅ ꯈꯪꯉꯨꯕꯗꯤ ꯅꯠꯇꯦ꯫ ꯒꯣꯔꯃꯦꯟꯒꯤ ꯅꯠꯇ꯭ꯔꯒ ꯀꯟꯁꯔꯟ ꯗꯤꯄꯥꯔꯠꯃꯦꯟꯇꯨꯒꯤ ꯄ꯭ꯔꯣꯕ꯭ꯂꯦꯝ ꯑꯃ ꯑꯃ ꯂꯩꯔꯝꯕꯁꯨ ꯌꯥꯏ꯫ ꯃꯔꯨꯑꯣꯏꯅ ꯑꯗꯣ, ꯑꯣꯖꯥ, ꯑꯩꯈꯣꯏꯒꯤ ꯊꯤꯀꯥꯗꯥꯔ ꯈꯔꯗ ꯑꯗꯨꯝ ꯑꯩꯈꯣꯏꯒꯤ ꯅꯤꯌꯣꯝꯒꯤ ꯃꯈꯥꯗ ꯇꯧꯗꯕ ꯍꯥꯏꯇꯥꯔꯦ, ꯃꯔꯨꯑꯣꯏꯅ ꯂꯦꯞꯈꯤꯕꯁꯦ꯫ ꯑꯩꯈꯣꯏ ꯊꯤꯀꯥꯗꯥꯔꯗ ꯈꯪꯅ ꯆꯥꯟꯅꯕ ꯈꯔ ꯑꯗꯨꯝ ꯇꯧꯔꯒ ꯅꯪ ꯁꯨꯔꯣ ꯀꯥꯏꯅ ꯇꯧꯔꯒ ꯑꯗꯨꯃꯥꯏꯅ ꯇꯧꯍꯟꯕꯒꯤ ꯃꯑꯣꯡ ꯑꯩꯈꯣꯏꯒꯤ ꯃꯗꯨꯃꯛ ꯇꯧꯕ ꯑꯣꯏꯔꯗꯤ ꯄ꯭ꯔꯖꯥꯒꯤꯗꯃꯛꯇꯗꯤ ꯌꯥꯝ ꯅꯨꯡꯉꯥꯏꯇꯕ ꯑꯃꯅꯤ꯫ ꯍꯥꯏꯗꯤ ꯄꯕ꯭ꯂꯤꯛ ꯏꯟꯇꯔꯦꯁ ꯍꯥꯏꯇꯥꯔꯦ, ꯃꯌꯥꯝꯒꯤ ꯄ꯭ꯔꯖꯥꯒꯤ ꯏꯟꯇꯔꯦꯁꯇ ꯇꯧꯒꯗꯕ ꯊꯕꯛꯅꯤꯅ ꯊꯤꯀꯥꯗꯥꯔꯒꯤ ꯑꯄꯥꯝꯕ ꯃꯇꯨꯡ ꯏꯟꯅ ꯇꯧꯕꯗ ꯑꯩꯈꯣꯏꯗ ꯈꯔ ꯅꯨꯡꯉꯥꯏꯇꯕ꯫ ꯑꯗꯨꯅ ꯊꯤꯀꯥꯗꯥꯔꯅꯁꯨ ꯄ꯭ꯔꯖꯥꯒꯤ ꯑꯣꯏꯕ ꯄꯣꯠ ꯑꯁꯦ ꯃꯣꯏꯒꯤ ꯋꯥꯈꯜꯗꯁꯨ ꯂꯩꯕ ꯑꯃ ꯆꯪꯉꯦꯅ ꯅꯤꯡꯉꯤ꯫ ꯊꯤꯀꯥꯗꯥꯔꯅꯁꯨ ꯁ꯭ꯇꯦꯠꯀꯤ ꯑꯣꯏꯅ ꯆꯥꯎꯅ ꯐꯦꯁꯇꯤꯚꯦꯜ ꯑꯃ, ꯁꯉꯥꯏ ꯐꯦꯁꯇꯤꯚꯦꯜ ꯇꯧꯒꯗꯧꯕꯁꯤꯗ ꯃꯁꯤ ꯅꯪꯗꯕ ꯌꯥꯗꯦ ꯍꯥꯏꯕꯒꯤ ꯄꯣꯠ ꯑꯃ, ꯍꯥꯏꯗꯤ ꯃꯣꯏꯅꯕꯨ ꯅꯪꯍꯟꯒꯦ ꯍꯥꯏꯔꯕꯗꯤ ꯑꯗꯨꯝ ꯄꯣꯁꯤꯕꯜ ꯑꯣꯏꯌꯦꯅ ꯅꯤꯡꯉꯤ꯫ ꯍꯥꯏꯗꯤ ꯄꯩꯁꯥꯒꯤ ꯑꯣꯏꯕ ꯄ꯭ꯔꯣꯕ꯭ꯂꯦꯝ ꯅꯠꯇ꯭ꯔꯒ ꯃꯦꯟ ꯄꯥꯋꯔꯒꯤ ꯑꯣꯏꯕ ꯄ꯭ꯔꯣꯕ꯭ꯂꯦꯝ ꯀꯩꯁꯨ ꯂꯩꯔꯝꯃꯣꯏ꯫ ꯍꯥꯏꯗꯤ ꯄꯩꯁꯥꯒꯤ ꯑꯣꯏꯕꯁꯤꯗꯤ ꯀꯟꯁꯔꯟ ꯗꯤꯄꯥꯔꯠꯃꯦꯟꯇꯨꯒ ꯀꯣꯟꯅ ꯑꯃꯨꯛ ꯍꯥꯏꯗꯤ ꯔꯤꯑꯦꯗꯖꯁꯃꯦꯟ ꯇꯧꯔꯁꯨ, ꯔꯤꯑꯦꯝꯕꯔꯁꯃꯦꯟ ꯇꯧꯔꯁꯨ ꯌꯥꯕ ꯉꯥꯛꯇꯅꯤ꯫ ꯑꯗꯨꯅ ꯑꯩꯈꯣꯏꯅ ꯁꯣꯁꯥꯏꯇꯤꯗ ꯍꯥꯏꯗꯤ ꯑꯩꯈꯣꯏ ꯈꯨꯗꯤꯡꯃꯛꯅ ꯏꯝꯄꯣꯔꯇꯦꯟ ꯔꯣꯜ ꯑꯃ ꯂꯧꯔꯤꯕ, ꯊꯤꯀꯥꯗꯥꯔꯁꯨ, ꯃꯤꯅꯤꯁꯇꯔꯁꯨ, ꯑꯗꯨꯒ ꯒꯣꯔꯃꯦꯟꯁꯨ ꯄ꯭ꯔꯖꯥꯒꯤꯗꯃꯛꯇ ꯔꯣꯜ ꯑꯆꯧ ꯑꯆꯧꯕ ꯂꯧꯔꯤꯕ, ꯃꯥꯅ ꯃꯥꯅ ꯂꯧꯔꯤꯕ ꯔꯣꯜ ꯑꯁꯦ, ꯗ꯭ꯌꯨꯇꯤ ꯑꯁꯦ ꯐꯖꯅ ꯃꯇꯝ ꯆꯥꯅ ꯄꯥꯡꯊꯣꯛꯑꯕ, ꯑꯗꯨꯅꯤ ꯑꯩꯈꯣꯏꯅ ꯄ꯭ꯔꯖꯥꯅ ꯄꯥꯝꯃꯤꯕꯁꯤ꯫ ꯑꯗꯣ ꯍꯧꯖꯤꯛ ꯍꯧꯖꯤꯛ ꯇꯤꯗꯤꯝ ꯔꯣꯗꯀꯤ ꯑꯣꯏꯔꯤꯕ ꯐꯤꯕꯝ ꯑꯁꯤ ꯈꯔ ꯅꯨꯡꯉꯥꯏꯇꯦ꯫ ꯅꯨꯡꯉꯥꯏꯇꯦꯗꯤ, ꯁꯉꯥꯏ ꯐꯦꯁꯇꯤꯚꯦꯜ ꯅꯪꯅꯕꯅꯤ ꯍꯥꯏꯔꯀꯥꯟꯗ ꯅꯪꯗꯕ ꯍꯥꯏꯕꯁꯦ ꯄ꯭ꯔꯖꯥꯒꯤꯗꯁꯨ ꯊꯣꯏꯗꯣꯛꯅ ꯍꯥꯏꯗꯤ ꯈꯤꯇꯪ ꯅꯨꯡꯉꯥꯏꯇꯕ ꯑꯗꯨꯒꯨꯝꯕꯅꯦꯅ ꯃꯥꯅꯦ, ꯑꯣꯖꯥ꯫ ꯑꯩꯈꯣꯏ ꯑꯗꯨꯒ ꯋꯥꯔ ꯐꯨꯇꯤꯡꯒ ꯁꯦꯝꯖꯤꯜꯂꯛꯄ ꯍꯥꯏꯁꯤ ꯑꯗꯨꯝ ꯃꯁꯥꯒꯤ ꯄꯣꯠꯁꯤ ꯀ꯭ꯋꯥꯂꯤꯇꯤ ꯂꯩꯇꯕ, ꯑꯩꯈꯣꯏꯒꯤ ꯅꯪꯅꯕ ꯍꯣꯠꯅꯕꯗ ꯑꯗꯨꯝ ꯄꯣꯠꯁꯦ ꯑꯗꯨꯝ ꯃꯥꯡꯕ, ꯂꯥꯁꯇꯤꯡ ꯑꯣꯏꯗꯕ ꯑꯗꯨꯝ ꯂꯩ꯫ ꯑꯣꯖꯥ, ꯃꯈꯥ ꯇꯥꯅ ꯍꯧꯖꯤꯛ ꯑꯩꯈꯣꯏ ꯈꯤꯇꯪ ꯊꯩꯗꯣꯛꯂꯀꯥꯟꯗ ꯑꯩꯈꯣꯏ ꯎꯈ꯭ꯔꯨꯜꯒꯤ ꯊꯧꯗꯣꯛꯁꯤ, ꯑꯩꯈꯣꯏ ꯍꯟꯗꯛ ꯊꯥ ꯑꯃꯅꯤꯁꯤꯗ ꯊꯣꯛꯂꯛꯏꯕ ꯎꯈ꯭ꯔꯨꯜꯒꯤ ꯏꯔꯥꯡꯁꯤ ꯂꯦꯞꯄ ꯂꯩꯇꯦ꯫ ꯑꯍꯥꯟꯕꯗ ꯑꯩꯈꯣꯏ ADCꯒꯤ ꯃꯦꯝꯕꯔ ꯑꯃ ꯍꯥꯠꯂꯦ, ꯃꯇꯨꯡꯗ ꯑꯃꯨꯛ ꯑꯩꯈꯣꯏ ꯏꯍꯧ ꯂꯥꯛꯇꯅ ꯑꯗꯒꯤ ꯃꯣꯏ ꯄ꯭ꯔꯖꯥ ꯑꯅꯤ ꯑꯃꯃꯨꯛ ꯁꯤꯔꯦ, ꯑꯗꯒꯤ then ꯑꯃꯨꯛ ꯕꯣꯝ ꯕ꯭ꯂꯥꯁ ꯇꯧꯔꯦ, ꯅꯨꯄꯤ ꯑꯅꯤꯃꯨꯛ ꯁꯤꯔꯦ꯫ ꯑꯗꯨꯒꯤ ꯃꯇꯨꯡꯗ ꯑꯃꯨꯛ ꯑꯩꯈꯣꯏ ꯍꯥꯟꯅ TKSꯀꯤ ꯚꯥꯏꯁ ꯄ꯭ꯔꯁꯤꯗꯦꯟ ꯑꯣꯏꯔꯝꯕ ꯑꯃꯁꯨ ꯑꯩꯈꯣꯏ ꯐꯥꯈ꯭ꯔꯒ ꯍꯥꯠꯇꯣꯛꯑꯒ ꯍꯨꯟꯗꯣꯛꯑꯝꯕ ꯃꯌꯥꯝ ꯑꯃ ꯂꯩꯔꯦ꯫ ꯍꯧꯖꯤꯛ ꯂꯩꯔꯤꯕꯁꯤ, ꯎꯈ꯭ꯔꯨꯜꯒꯤ ꯁꯤꯟꯁꯤ ꯑꯩꯈꯣꯏ ꯕꯤꯍꯥꯏꯟ ꯗ ꯁꯤꯟ, ꯄꯣꯂꯤꯇꯤꯀꯦꯜꯒꯤ ꯑꯣꯏꯕ ꯅꯠꯇ꯭ꯔꯒ ꯀꯔꯤꯅꯣ ꯒ꯭ꯌꯥꯟ ꯇꯥꯗꯕ ꯀꯟꯐ꯭ꯌꯨꯖꯟ ꯑꯃ ꯑꯩꯈꯣꯏꯒꯤ ꯃꯔꯛꯁꯤꯗ ꯂꯩꯕꯗꯧꯅ ꯎꯏ꯫ ꯑꯣꯖꯥꯒꯤ ꯃꯤꯠꯌꯦꯡꯗ ꯀꯃꯥꯏꯅ ꯊꯝꯕꯤ, ꯑꯣꯖꯥꯅ ꯍꯥꯏꯕꯤꯌꯨ꯫ ꯎꯈ꯭ꯔꯨꯜꯗ ꯍꯟꯗꯛ ꯊꯣꯛꯈ꯭ꯔꯤꯕ ꯃꯊꯪ ꯃꯊꯪ ꯑꯩꯈꯣꯏꯒꯤ ꯂꯥꯏꯕꯛ ꯊꯤꯕ, ꯑꯗꯩ ꯃꯤ ꯁꯤꯈꯤꯕ, ꯍꯥꯠꯈꯤꯕ, ꯕꯣꯝ ꯕ꯭ꯂꯥꯁ ꯇꯧꯕ, ꯁꯤ ꯅꯨꯡꯉꯥꯏꯇꯦ꯫ ꯌꯥꯝꯅ ꯃꯅꯤꯄꯨꯔꯒꯤ ꯄ꯭ꯔꯖꯥ ꯑꯃ ꯑꯣꯏꯅ ꯎꯈ꯭ꯔꯨꯜꯗ ꯊꯣꯛꯏꯕꯁꯤ ꯌꯥꯝꯅ ꯅꯨꯡꯉꯥꯏꯇꯦ꯫ ꯑꯗꯨ ꯑꯩꯅ ꯈꯟꯖꯕꯗ ꯃꯁꯤ ꯄꯣꯂꯤꯇꯤꯀꯦꯜ ꯀꯟꯐ꯭ꯂꯤꯛꯇꯒꯤ ꯑꯩꯈꯣꯏ ꯁꯣꯁꯥꯏꯇꯤꯗ ꯑꯦꯐꯦꯛ ꯇꯧꯔꯛꯄꯅꯤ ꯍꯥꯏꯅ ꯅꯤꯡꯉꯤ꯫ ꯄꯣꯂꯤꯇꯤꯀꯦꯜ ꯀꯟꯐ꯭ꯂꯤꯛꯇꯤ ꯀꯔꯤꯅꯣꯅ ꯍꯥꯏꯕꯗ ꯑꯩꯈꯣꯏ ꯂꯣꯏꯅꯃꯛꯅ ꯈꯪꯅꯔꯦ꯫ NSCN-IMꯒ ꯒꯣꯔꯃꯦꯟ ꯑꯣꯐ ꯏꯟꯗꯤꯌꯥꯒ ꯍꯥꯏꯗꯤ 1997ꯗꯒꯤ ꯁꯤꯖ ꯐꯥꯌꯔ ꯑꯦꯒ꯭ꯔꯤꯃꯦꯟ ꯑꯃ ꯆꯠꯊꯔꯛꯄ, ꯑꯗꯨꯒ ꯅꯥꯒꯥ ꯏꯟꯍꯦꯕꯤꯇꯦꯠ ꯑꯦꯔꯤꯌꯥꯁ ꯃꯌꯥꯝꯁꯦ ꯄꯨꯟꯁꯤꯟꯒꯗꯕꯅꯤ ꯍꯥꯏꯕ ꯃꯈꯣꯏꯒꯤ ꯗꯤꯃꯥꯟ ꯑꯃ ꯀꯣ, ꯑꯗꯨꯒ ꯑꯃꯨꯛ ꯅꯥꯒꯥꯂꯦꯟ ꯁꯦꯝꯕꯒꯤ ꯑꯃ ꯂꯥꯛꯈꯤꯕ, ꯑꯗꯨꯒ ꯁꯨꯝ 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 ꯃꯔꯤꯁꯦ ꯂꯩꯅꯔꯀꯥꯟꯗ ꯍꯧꯖꯤꯛꯁꯦ ꯑꯃꯨꯛ ꯑꯩꯈꯣꯏ ꯐ꯭ꯔꯟꯇꯤꯌꯔ ꯑꯣꯔꯒꯅꯥꯏꯖꯦꯁꯟ ꯑꯣꯏꯔꯤꯕ ꯌꯨꯅꯥꯏꯇꯦꯗ ꯅꯥꯒꯥ ꯀꯥꯎꯟꯁꯤꯜ ꯀꯣ, ꯃꯍꯥꯛꯅ ꯑꯃꯨꯛꯁꯨ ꯑꯩꯈꯣꯏꯒꯤ ꯑꯣꯜꯇꯔꯅꯦꯇꯤꯚ ꯑꯦꯔꯦꯟꯖꯃꯦꯟꯒꯤ ꯈꯣꯡꯊꯥꯡ ꯑꯃ ꯀꯟꯅ ꯆꯠꯊꯔꯛꯄ꯫ ꯑꯗ ꯑꯣꯜꯇꯔꯅꯦꯇꯤꯚ ꯑꯦꯔꯦꯟꯖꯃꯦꯟꯁꯦ outside the Government of Manipur ꯑꯣꯏꯒꯗꯕꯅꯤ ꯍꯥꯏ꯫ ꯑꯗꯨ ꯑꯣꯏꯕꯗꯤ outside the Government of Manipur ꯑꯣꯏꯔꯕꯗꯤ ꯃꯗꯨ ꯃꯅꯤꯄꯨꯔꯒꯤ ꯑꯣꯏꯕ ꯑꯩꯈꯣꯏ ꯇꯦꯔꯤꯇꯣꯔꯤꯕꯨꯗꯤ ꯂꯩꯕ ꯌꯥꯏ, ꯑꯗꯨꯒ ꯒꯣꯔꯃꯦꯟꯒꯤ ꯀꯩꯅꯣ ꯑꯥꯎꯠꯁꯥꯏꯗꯇ ꯑꯣꯏꯔꯗꯤ ꯃꯗꯨꯒꯤ ꯄꯣꯠ ꯑꯁꯦ ꯌꯥꯝꯅ ꯈꯔ ꯑꯔꯨꯕ, ꯀꯣꯟꯁꯇꯤꯇ꯭ꯌꯨꯁꯟꯗꯁꯨ ꯌꯥꯔꯣꯏꯗꯕ꯫ ꯀꯣꯟꯁꯇꯤꯇ꯭ꯌꯨꯁꯟꯗ ꯈꯔ ꯋꯥꯔꯛ ꯑꯥꯎꯠ ꯇꯧꯕꯗꯁꯨ ꯌꯥꯝꯅ ꯂꯨꯅ ꯊꯣꯛꯀꯗꯕ ꯄꯣꯠꯅꯦꯅ ꯅꯤꯡꯉꯤ꯫ ꯑꯗꯨꯅ ꯄꯣꯂꯤꯇꯤꯀꯦꯜ ꯑꯦꯖꯦꯟꯗꯥꯁꯤ ꯐꯪꯅꯅꯕ ꯍꯣꯠꯅꯔꯛꯄꯗ ꯑꯩꯈꯣꯏꯒꯤ ꯎꯈ꯭ꯔꯨꯜꯗ ꯂꯩꯕ ꯄ꯭ꯔꯖꯥꯁꯤꯡꯒꯤꯗ ꯁꯣꯁꯦꯜ ꯑꯩꯈꯣꯏ ꯀ꯭ꯔꯥꯏꯁꯤꯁ, ꯍꯥꯏꯗꯤ ꯃꯤ ꯁꯤꯕ, ꯑꯗꯣ ꯕꯣꯝ ꯕ꯭ꯂꯥꯁ ꯇꯧꯕ ꯈꯣꯠꯄ꯫ ꯑꯗꯨꯅ ꯄꯣꯂꯤꯇꯤꯀꯦꯜ ꯀꯟꯐ꯭ꯂꯤꯛꯁꯦ ꯂꯩꯔꯤꯉꯩꯗꯤ ꯑꯩꯈꯣꯏ ꯄ꯭ꯔꯖꯥꯗ ꯈꯤꯇꯪ ꯁꯤꯒꯤ ꯁꯤꯕ ꯈꯣꯠꯄ, ꯕꯣꯝ ꯕ꯭ꯂꯥꯁ ꯇꯧꯕ ꯈꯣꯠꯄ ꯑꯁꯤ ꯑꯗꯨꯝ ꯀꯟꯇꯤꯅ꯭ꯌꯨ ꯇꯧꯒꯅꯦꯅ ꯑꯗꯨꯝ ꯑꯩꯅ ꯑꯗꯨꯝ ꯈꯟꯖꯩ꯫ ꯑꯗꯨꯅꯗꯤ ꯄꯣꯂꯤꯇꯤꯀꯦꯜ ꯀꯟꯐ꯭ꯂꯤꯛ ꯑꯁꯦ ꯀꯔꯝꯕ ꯀꯩꯅꯣꯗ, ꯃꯥꯏꯀꯩꯗ, ꯍꯥꯏꯗꯤ ꯈꯤꯇꯪ ꯄꯣꯁꯤꯕꯜ ꯑꯣꯏꯕ, ꯄ꯭ꯔꯦꯛꯇꯤꯀꯦꯜ ꯑꯣꯏꯕ ꯃꯑꯣꯡꯗ ꯆꯠꯊꯒꯗꯒꯦ ꯍꯥꯏꯕꯁꯤ Government of India, Government of Manipur ꯅꯠꯇ꯭ꯔꯒ ꯅꯥꯒꯥꯒꯤ ꯔꯤꯄ꯭ꯔꯖꯦꯟꯇꯦꯇꯤꯞꯁꯤꯡꯁꯤꯅ ꯐꯖꯅ ꯈꯟꯅꯔꯀꯥꯟꯗ ꯄꯣꯠ ꯑꯁꯦ ꯍꯥꯏꯗꯤ ꯈꯔ ꯑꯐꯕ ꯃꯑꯣꯡꯗ, ꯄꯤꯁꯐꯨꯜ ꯑꯣꯏꯕ ꯃꯑꯣꯡꯗ ꯄꯨꯊꯍꯟꯅꯤꯡꯉꯤ꯫ ꯑꯗꯨ ꯅꯠꯇ꯭ꯔꯕꯗꯤ ꯃꯅꯤꯄꯨꯔꯒꯤ ꯑꯣꯏꯕ ꯄ꯭ꯔꯣꯕ꯭ꯂꯦꯝꯁꯤꯡ ꯑꯁꯤꯅ ꯑꯩꯈꯣꯏꯒꯤ ꯃꯔꯨꯑꯣꯏꯅ ꯎꯈ꯭ꯔꯨꯜꯒꯤ ꯄ꯭ꯔꯖꯥꯁꯤꯡꯗ ꯑꯋꯥ ꯑꯅꯥ ꯅꯪꯕ ꯍꯥꯏꯁꯦ ꯑꯩꯈꯣꯏꯗ ꯅꯨꯡꯉꯥꯏꯇꯕ ꯑꯃꯅꯦꯅ ꯊꯝꯖꯅꯤꯡꯉꯤ꯫ ꯆꯨꯝꯃꯤ ꯑꯣꯖꯥ, ꯃꯔꯨꯑꯣꯏꯅ ꯑꯩꯈꯣꯏ ꯃꯅꯤꯄꯨꯔꯗꯒꯤ ꯇꯣꯈꯥꯏ ꯇꯥꯅꯤꯡꯕꯒꯤ ꯋꯥꯐꯝ ꯂꯥꯛꯏ, ꯑꯗꯨꯕꯨ ꯁꯤꯗꯩꯗ ꯑꯩꯈꯣꯏ ꯉꯔꯥꯡꯁꯤ ꯌꯦꯡꯕ ꯌꯥꯕꯗꯤ ꯑꯩꯈꯣꯏ ꯌꯨꯅꯥꯏꯇꯦꯗ ꯀꯤꯡꯗꯝꯒ ꯄꯨꯟꯅ ꯂꯩꯔꯤꯕ ꯁ꯭ꯀꯣꯠꯂꯦꯟꯁꯤ, ꯑꯩꯈꯣꯏ ꯏꯪꯂꯦꯟꯒ ꯁ꯭ꯀꯣꯠꯂꯦꯟꯒ ꯄꯨꯜꯂꯒ ꯆꯍꯤ 307 ꯍꯦꯟꯅ ꯂꯩꯔꯛꯑꯕꯅꯤ꯫ ꯑꯗꯨ ꯉꯔꯥꯡꯁꯤ ꯄ꯭ꯔꯖꯥꯁꯤꯡꯒꯤ ꯑꯗꯨꯒꯨꯝꯕ ꯔꯤꯐꯔꯦꯟꯗꯝ ꯑꯃ ꯑꯩꯈꯣꯏ ꯚꯣꯠ ꯇꯧꯅꯕ ꯃꯇꯝꯗ ꯄ꯭ꯔꯖꯥꯁꯤꯡꯅ ꯑꯩꯈꯣꯏꯗꯤ ꯄꯨꯟꯅ ꯂꯩꯖꯒꯦ, ꯆꯍꯤ 307 ꯍꯦꯟꯅ ꯄꯨꯟꯅ ꯂꯩꯃꯤꯟꯅꯔꯕꯅꯤ, ꯑꯗꯣ ꯑꯩꯈꯣꯏ ꯄꯨꯟꯅ ꯂꯩꯖꯒꯦ ꯍꯥꯏꯕ ꯚꯣꯠ ꯄꯤꯗꯅ ꯃꯔꯨꯑꯣꯏꯅ ꯆꯥꯗ 55ꯅ ꯑꯩꯈꯣꯏ ꯄꯨꯟꯕ ꯄꯥꯝꯃꯤ, ꯑꯗꯨꯒ ꯆꯥꯗ 45ꯅ ꯄꯥꯝꯗꯦ ꯍꯥꯏꯕ ꯑꯗꯨꯒꯨꯝꯕ ꯔꯤꯐꯔꯦꯟꯗꯝ ꯑꯃ ꯂꯧꯗꯅ ꯑꯗꯨꯒꯨꯝꯕ ꯑꯩꯈꯣꯏ ꯇꯣꯈꯥꯏ ꯇꯥꯅꯤꯡꯕꯒꯤ ꯋꯥꯐꯝ ꯑꯁꯤ ꯔꯤꯖꯦꯛ ꯇꯧꯈ꯭ꯔꯦ꯫ ꯃꯔꯨꯑꯣꯏꯅ ꯁ꯭ꯀꯣꯠꯂꯦꯟꯁꯤ ꯑꯩꯈꯣꯏ ꯃꯁꯥꯒꯤ ꯊꯥꯎꯒꯤ ꯔꯤꯖꯔꯚꯔ ꯂꯩꯕ ꯑꯗꯨꯒꯨꯝꯕ ꯌꯥꯝ ꯏꯅꯥꯛ ꯈꯨꯟꯕ ꯑꯗꯨꯝ ꯂꯝꯗꯝ ꯑꯃꯅꯤ, ꯑꯗꯨꯒ ꯂꯥꯏꯔꯤꯛ ꯂꯥꯏꯁꯨ ꯍꯩꯕ ꯃꯌꯥꯝ ꯉꯥꯛꯇꯅꯤ꯫ ꯑꯗꯨꯕꯨ ꯇꯣꯈꯥꯏ ꯇꯥꯅꯤꯡꯕꯒꯤ ꯋꯥꯈꯜꯗꯨꯒꯤ ꯑꯣꯟꯅ ꯇꯩꯅꯕꯗ ꯑꯩꯈꯣꯏ ꯑꯣꯖꯥ, ꯑꯩꯈꯣꯏ ꯑꯄꯨꯟꯕꯒꯤ ꯋꯥꯈꯜꯂꯣꯟꯗ ꯑꯣꯏꯅ ꯆꯪꯁꯤꯜꯂꯛꯄꯁꯤ ꯑꯣꯖꯥꯒꯤ ꯃꯤꯠꯌꯦꯡꯗ ꯀꯔꯤ ꯊꯝꯕꯤ? ꯃꯁꯤ ꯑꯩꯈꯣꯏ ꯗꯤꯃꯣꯀ꯭ꯔꯦꯇꯤꯛ ꯀꯟꯇ꯭ꯔꯤ ꯑꯃꯗ, ꯑꯗ ꯃꯥꯒꯤ ꯗꯤꯃꯣꯀ꯭ꯔꯦꯇꯤꯛ ꯑꯣꯏꯕ ꯃꯥꯒꯤ ꯔꯥꯏꯠꯁ ꯃꯌꯥꯝ ꯑꯦꯟꯖꯣꯏ ꯇꯧꯍꯜꯂꯒ ꯔꯤꯐꯔꯦꯟꯗꯝ ꯄꯤꯕ ꯍꯥꯏꯕꯁꯦ ꯌꯥꯝꯅ ꯐꯖꯕ, ꯗꯤꯃꯣꯀ꯭ꯔꯦꯁꯤꯒꯤ ꯌꯥꯝꯅ ꯀꯩꯅꯣ ꯇꯧꯕ ꯑꯃꯅꯤ, ꯐꯖꯕ ꯃꯑꯣꯡ ꯑꯃꯅꯤ꯫ ꯇꯧꯕꯕꯨꯗꯤ UKꯁꯤ ꯃꯥꯗꯔ ꯑꯣꯐ ꯄꯥꯔꯂꯤꯌꯥꯃꯦꯟꯇꯔꯤ ꯗꯤꯃꯣꯀ꯭ꯔꯦꯁꯤꯅ ꯑꯩꯈꯣꯏ ꯂꯣꯏꯅꯃꯛꯅ ꯈꯪꯉꯤ꯫ ꯑꯗꯨꯅ ꯁ꯭ꯀꯣꯠꯂꯦꯟꯒꯨꯝꯕ ꯆꯍꯤ 300 ꯍꯦꯟꯅ ꯑꯩꯈꯣꯏ ꯌꯨꯅꯥꯏꯇꯦꯗ ꯀꯤꯡꯗꯝꯗ ꯄꯨꯟꯗꯨꯅ ꯂꯩꯔꯛꯄꯁꯤꯗ ꯃꯥꯒꯤ ꯔꯤꯐꯔꯦꯟꯗꯝ ꯑꯁꯦ ꯄꯤꯕꯁꯦ ꯑꯩꯈꯣꯏ UKꯒꯤ ꯄ꯭ꯔꯖꯥ ꯅꯠꯇ꯭ꯔꯒ ꯒꯣꯔꯃꯦꯟꯒꯤꯁꯨ ꯌꯥꯝꯅ ꯐꯖꯕ ꯃꯑꯣꯡꯅꯦꯅ ꯅꯤꯡꯉꯤ꯫ ꯑꯗ ꯁ꯭ꯀꯣꯠꯂꯦꯟꯒꯤ ꯁꯤꯗꯩꯁꯤꯗ ꯍꯣꯏ, 55%ꯅ ꯑꯩꯈꯣꯏ ꯄꯨꯟꯕ ꯄꯥꯝꯃꯤ, ꯑꯗꯣ 45%ꯅ ꯑꯩꯈꯣꯏ ꯄꯥꯔꯁꯦꯟꯇꯦꯖꯕꯨꯗꯤ ꯌꯥꯝ ꯋꯥꯡꯕ ꯅꯠꯇ꯭ꯔꯦ꯫ ꯋꯥꯡꯕ ꯅꯠꯇ꯭ꯔꯕꯁꯨ ꯑꯩꯈꯣꯏ ꯁ꯭ꯀꯣꯠꯂꯦꯟ ꯑꯗꯨ ꯌꯥꯝꯅ ꯃꯥꯒꯤ ꯊꯥꯎꯗ ꯑꯃ ꯑꯃꯗ ꯌꯥꯝꯅ ꯃꯥꯒꯤ ꯄꯣꯠꯊꯣꯛ ꯂꯩꯖꯔꯕꯁꯨ UKꯒ ꯄꯨꯟꯅ ꯂꯩꯃꯤꯟꯅꯅꯤ ꯍꯥꯏꯕꯒꯤ ꯄꯣꯠ ꯑꯃ ꯂꯥꯛꯄꯁꯦ ꯌꯥꯝꯅ, ꯍꯥꯏꯗꯤ, ꯗꯦꯃꯣꯀ꯭ꯔꯦꯇꯤꯀꯦꯂꯤ ꯗꯤꯁꯤꯁꯟ ꯑꯁꯦ ꯂꯧꯕꯁꯤ, ꯃꯁꯤ ꯌꯥꯝꯅ ꯑꯆꯨꯝꯕ ꯑꯐꯕ ꯃꯑꯣꯡꯅꯤ ꯍꯥꯏꯅ ꯑꯩ ꯈꯟꯖꯩ꯫ ꯑꯗꯨꯅ ꯑꯩꯈꯣꯏꯒꯤ ꯂꯩꯕꯥꯛ ꯑꯇꯩꯗ ꯃꯥꯒꯤ ꯁꯦꯜꯐ ꯗꯤꯇꯔꯃꯤꯅꯦꯁꯟ ꯍꯥꯏꯇꯥꯔꯦ, ꯃꯥꯒꯤ ꯔꯥꯏꯠꯁꯀꯤꯗꯃꯛꯇ ꯑꯩꯈꯣꯏ ꯇꯧꯔꯤꯕ, ꯁ꯭ꯇ꯭ꯔꯒꯜ ꯇꯧꯔꯤꯕ, ꯃꯨꯚꯃꯦꯟ ꯇꯧꯕ ꯌꯥꯝ ꯂꯩꯔꯤꯀꯣ꯫ ꯂꯩꯕꯁꯤ ꯍꯣꯏ, ꯈꯦꯠꯄꯨꯗꯤ ꯈꯦꯠꯅꯅꯤ꯫ ꯗꯤꯕꯂꯞ ꯀꯟꯇ꯭ꯔꯤꯗ ꯇꯧꯕꯒ ꯗꯤꯕꯂꯞꯄꯤꯡ ꯀꯟꯇ꯭ꯔꯤꯗ ꯇꯧꯕꯒ ꯄꯣꯠ ꯑꯁꯤ ꯈꯦꯠꯅꯩ꯫ ꯑꯗꯨꯅ ꯗꯤꯕꯂꯞꯄꯤꯡ ꯀꯟꯇ꯭ꯔꯤꯗꯁꯨ ꯃꯤꯁꯤꯡ ꯑꯁꯤꯅ ꯗꯦꯃꯣꯀ꯭ꯔꯦꯇꯤꯛ ꯃꯥꯒꯤ ꯔꯥꯏꯠꯁꯇꯣ, ꯗꯦꯃꯣꯀ꯭ꯔꯦꯁꯤ ꯍꯥꯏꯕꯁꯤꯒꯤ ꯄꯣꯠ ꯑꯁꯤ ꯐꯖꯅ ꯈꯪꯉꯕꯗꯤ ꯑꯩꯈꯣꯏꯒꯤ ꯔꯤꯐꯔꯦꯟꯗꯝ ꯑꯁꯤ ꯇꯧꯕꯗ ꯀꯩꯁꯨ ꯀꯩꯁꯨ ꯑꯀꯥꯏꯕ ꯂꯩꯇꯦꯅ ꯑꯩ ꯊꯝꯖꯅꯤꯡꯉꯤ꯫ ꯌꯥꯝ ꯆꯨꯝꯃꯦ ꯑꯣꯖꯥꯅ ꯇꯥꯛꯄꯤꯔꯤꯗꯣ꯫ ꯑꯣꯖꯥ, ꯑꯗꯨꯒ ꯃꯅꯤꯄꯨꯔꯒꯤ ꯀꯣꯟꯇꯦꯛꯁꯇ ꯈꯤꯇꯪ ꯄꯨꯁꯤꯜꯂꯀꯥꯟꯗ ꯃꯅꯤꯄꯨꯔꯗ ꯑꯩꯈꯣꯏ ꯑꯅꯥ ꯂꯥꯏꯌꯦꯡꯒꯤ ꯂꯝꯗ ꯇꯣꯉꯥꯟ ꯇꯣꯉꯥꯟꯕ ꯑꯩꯈꯣꯏꯒꯤ ꯌꯥꯝꯅ ꯑꯦꯛꯁꯇꯦꯔꯤꯌꯔ ꯑꯣꯏꯕ ꯖꯒꯥꯁꯤꯡꯗ ꯑꯩꯈꯣꯏꯒꯤ ꯑꯅꯥ ꯂꯥꯏꯌꯦꯡ ꯈꯨꯗꯣꯡꯆꯥꯗꯕ ꯃꯌꯥꯝꯁꯨ ꯂꯩ꯫ ꯑꯗꯨ ꯉꯔꯥꯡꯁꯤ ꯑꯩꯈꯣꯏ ꯕꯣꯔꯗꯔ ꯑꯦꯔꯤꯌꯥ ꯗꯤꯕꯂꯞꯃꯦꯟ ꯄ꯭ꯔꯣꯒ꯭ꯔꯥꯝꯒꯤ ꯃꯈꯥꯗ ꯆꯤꯐ ꯃꯤꯅꯤꯁꯇꯔꯅ ꯑꯩꯈꯣꯏ ꯇꯣꯉꯥꯟ ꯇꯣꯉꯥꯟꯕ ꯆꯨꯔꯥꯆꯥꯟꯄꯨꯔ, ꯑꯗꯨꯒ ꯆꯥꯟꯗꯦꯜ, ꯑꯗꯨꯒ ꯑꯇꯣꯞꯄ ꯁ꯭ꯇꯦꯠ, ꯑꯩꯈꯣꯏꯒꯤ ꯀꯩꯅꯣꯒ, ꯗꯤꯁꯇ꯭ꯔꯤꯛ ꯑꯃꯒꯤꯒ ꯄꯨꯟꯅ ꯑꯩꯈꯣꯏ ꯑꯦꯝꯕꯨꯂꯦꯟꯁ ꯑꯍꯨꯝꯁꯤ ꯌꯦꯟꯊꯣꯛꯇꯅ, ꯑꯦꯝꯕꯨꯂꯦꯟꯁ ꯑꯃꯗ ꯑꯩꯈꯣꯏ ꯂꯨꯄꯥ ꯂꯥꯈ 77ꯀꯤ ꯃꯌꯥ ꯇꯥꯕ, ꯑꯗꯨꯒ ꯇꯣꯉꯥꯟ ꯇꯣꯉꯥꯟꯕ ꯐꯦꯁꯤꯂꯤꯇꯤꯁ ꯂꯩꯕ ꯑꯗꯨꯝꯕ ꯄꯣꯠꯁꯤ ꯌꯦꯟꯊꯣꯛꯈ꯭ꯔꯦ ꯉꯔꯥꯡ꯫ ꯂꯧꯈꯠꯂꯤꯕ ꯈꯣꯡꯊꯥꯡꯁꯤ ꯑꯣꯖꯥ ꯀꯃꯥꯏꯅ ꯌꯦꯡꯕꯤ? ꯑꯩꯈꯣꯏꯅ ꯂꯧꯈꯠꯂꯤꯕ ꯈꯣꯡꯊꯥꯡꯁꯤꯗꯤ ꯌꯥꯝꯅ ꯑꯐꯕ ꯈꯣꯡꯊꯥꯡꯅꯦꯅ ꯅꯤꯡꯉꯤ꯫ ꯑꯗꯩ ꯃꯅꯤꯄꯨꯔꯗ ꯑꯩꯈꯣꯏ ꯍꯤꯜ ꯗꯤꯁꯇ꯭ꯔꯤꯛꯁꯤꯡꯁꯤꯅꯤ ꯌꯥꯝꯅ ꯑꯋꯥꯕꯗ, ꯃꯔꯨꯑꯣꯏꯅ ꯍꯦꯜꯊꯀꯤ ꯄ꯭ꯔꯣꯕ꯭ꯂꯦꯝꯁꯤꯗ, ꯑꯗꯩ ꯍꯣꯁꯄꯤꯇꯥꯜꯗ ꯗꯣꯛꯇꯔ ꯂꯩꯇꯕ, ꯅꯔꯁ ꯂꯩꯇꯕ, ꯑꯗꯨꯒ ꯃꯔꯨꯑꯣꯏꯅ ꯅꯨꯄꯤꯁꯤꯡꯒꯤ ꯗꯤꯂꯤꯚꯔꯤ ꯃꯇꯝꯗ ꯑꯩꯈꯣꯏ ꯁꯥꯡꯅ ꯁꯥꯡꯅ ꯃꯈꯣꯡꯅ ꯂꯥꯛꯄ, ꯑꯗꯒꯤ ꯏꯚꯟ ꯑꯩꯈꯣꯏ ꯋꯥꯅ ꯗꯣꯂꯥꯟ ꯑꯩꯈꯣꯏ ꯁꯥꯔꯀꯥꯟꯗ, ꯗꯣꯂꯥꯏ ꯁꯥꯔꯀꯥꯟꯗ ꯄꯨꯔꯛꯄꯁꯨ ꯌꯥꯎꯔꯤꯀꯣ꯫ ꯑꯗꯣ ꯂꯝꯕꯦꯟꯗ ꯍꯥꯏꯗꯤ ꯍꯣꯁꯄꯤꯇꯥꯜ ꯌꯧꯕ ꯉꯝꯗꯅ ꯁꯤꯈꯤꯕ ꯑꯗꯨꯒꯨꯝꯕ ꯅꯨꯄꯤꯒꯤ ꯃꯁꯤꯡꯁꯨ ꯑꯗꯨꯝ, ꯅꯨꯄꯤꯗ ꯅꯠꯇꯅ ꯑꯅꯥꯕ ꯀꯌꯥꯁꯨ ꯑꯗꯨꯃꯥꯏꯅ ꯑꯗꯨꯝ ꯂꯩ꯫ ꯑꯗꯨꯅ ꯑꯩꯈꯣꯏꯅ ꯍꯤꯜ ꯗꯤꯁꯇ꯭ꯔꯤꯛ ꯑꯍꯨꯝꯗ, ꯌꯥꯝꯗ꯭ꯔꯕꯗ ꯑꯩꯈꯣꯏ ꯆꯥꯟꯗꯦꯜꯅꯦ, ꯆꯨꯔꯥꯆꯥꯟꯄꯨꯔꯅꯦ, ꯎꯈ꯭ꯔꯨꯜꯅꯦ, ꯑꯍꯥꯟꯕ ꯑꯣꯏꯔꯝꯒꯅꯤꯅ ꯈꯜꯂꯤ꯫ ꯑꯍꯥꯟꯕ ꯑꯣꯏꯅ ꯃꯣꯕꯥꯏꯜ ꯑꯦꯝꯕꯨꯂꯦꯟꯁ ꯄꯤꯕ ꯍꯥꯏꯕꯁꯦ ꯒꯣꯔꯃꯦꯟꯒꯤ ꯇꯧꯗꯕ ꯌꯥꯗꯕ, ꯑꯗꯩ ꯍꯦꯜꯊ ꯀꯤꯌꯥꯔꯒꯤ ꯄꯣꯂꯤꯁꯤ ꯑꯃ ꯑꯣꯏꯅ, ꯃꯥꯒꯤ ꯑꯁꯄꯦꯛ ꯑꯃ ꯑꯣꯏꯅ ꯃꯁꯤ ꯌꯥꯝꯅ ꯐꯕꯅꯦꯅ ꯅꯤꯡꯉꯤ꯫ ꯑꯗꯨꯒ ꯑꯇꯩ ꯍꯤꯜ ꯗꯤꯁꯇ꯭ꯔꯤꯛꯇꯁꯨ ꯃꯊꯪ ꯃꯊꯪ ꯑꯗꯨꯝ ꯃꯁꯤꯒꯤ ꯄꯣꯠ ꯑꯁꯦ ꯄꯥꯏꯈꯠꯂꯛꯀꯅꯤ ꯍꯥꯏꯅ ꯈꯟꯖꯩ꯫ ꯑꯗꯨꯒꯤ ꯑꯃꯅ ꯑꯣꯖꯥ ꯑꯃꯅ ꯑꯩꯈꯣꯏ ꯃꯅꯤꯄꯨꯔ, ꯑꯩꯈꯣꯏ ꯑꯣꯏꯅ ꯑꯩꯈꯣꯏ ꯅꯣꯔꯠ ꯏꯁꯀꯤ ꯑꯣꯏꯅ ꯂꯩꯔꯤꯕ ꯄ꯭ꯔꯖꯥꯁꯤꯡꯁꯦ ꯑꯗꯨꯒꯨꯝꯕ ꯃꯦꯇ꯭ꯔꯣꯄꯣꯂꯤꯇꯟ ꯁꯤꯇꯤꯁꯤꯡꯗ ꯑꯩꯈꯣꯏꯒꯤ ꯑꯦꯁꯣꯜꯠ ꯇꯧꯕꯤꯕ, ꯃꯣꯂꯦꯁ ꯇꯧꯕꯤꯕ, ꯔꯦꯞ ꯇꯧꯕꯤꯕ ꯃꯌꯥꯝ ꯑꯃ ꯆꯠꯊꯔꯛꯄ, ꯃꯁꯤꯒꯤ ꯃꯈꯥ ꯇꯥꯔꯛꯄ ꯑꯣꯏꯅ ꯑꯩꯈꯣꯏ ꯇꯣꯉꯥꯟꯕ ꯀꯃꯤꯇꯤ ꯁꯦꯝꯗꯨꯅ ꯑꯦꯟꯇꯤ ꯔꯦꯁꯤꯌꯦꯜ ꯂꯣ ꯁꯦꯝꯕ ꯌꯥꯕꯒꯤ ꯑꯗꯨꯒꯨꯝꯕ ꯀꯟꯅ ꯊꯤꯒꯠꯂꯤ꯫ ꯆꯩꯔꯛꯁꯤꯗ ꯑꯩꯈꯣꯏ ꯗꯦꯜꯂꯤ ꯄꯨꯂꯤꯁꯀꯤ ꯑꯗꯨꯒꯨꯝꯕ ꯇ꯭ꯔꯦꯅꯤ ꯑꯩꯈꯣꯏꯒꯤ ꯀꯥꯡꯕꯨ ꯑꯃ ꯅꯣꯔꯠ ꯏꯁꯇ ꯂꯥꯛꯑꯒ ꯂꯩꯔꯤꯕ ꯅꯣꯔꯠ ꯏꯁꯀꯤ ꯂꯩꯔꯤꯕ ꯑꯩꯈꯣꯏꯒꯤ ꯒ꯭ꯔꯥꯎꯟ ꯔꯨꯠ ꯁ꯭ꯇꯦꯇꯁꯁꯦ ꯑꯩꯈꯣꯏꯒꯤ ꯌꯦꯡꯅꯅꯕ ꯑꯗꯨꯝꯕ ꯊꯥꯔꯛꯀꯅꯤ ꯍꯥꯏꯕꯒꯤ ꯋꯥꯐꯝ ꯑꯩꯈꯣꯏ ꯉꯁꯤ ꯄꯥꯎꯆꯦ ꯑꯌꯥꯝꯕꯗ ꯐꯣꯡꯗꯣꯛꯅꯩ꯫ ꯑꯣꯖꯥ, ꯃꯁꯤ ꯀꯃꯥꯏꯅ ꯌꯦꯡꯕꯤ ꯍꯧꯖꯤꯛ? ꯃꯁꯤꯁꯨ ꯀꯩꯅꯣꯅꯤ, ꯅꯣꯔꯠ ꯏꯁꯁꯤ ꯀꯩꯅꯣ, ꯏꯟꯗꯤꯌꯥꯟ ꯌꯨꯅꯤꯌꯟꯒꯤ ꯄꯥꯔꯠ ꯑꯃꯅꯤ꯫ ꯑꯗ ꯄꯥꯔꯠ ꯑꯃ ꯑꯣꯏꯔꯕꯁꯨ ꯅꯣꯔꯠ ꯏꯁꯀꯤ ꯃꯤꯁꯤꯡꯁꯦ ꯇꯣꯉꯥꯟꯕ ꯃꯤꯠꯌꯦꯡꯅ ꯑꯩꯈꯣꯏꯒꯤ ꯁꯣꯝꯒꯤ ꯃꯦꯟ ꯁ꯭ꯇ꯭ꯔꯤꯝꯒꯤ ꯃꯤꯁꯤꯡꯅ ꯌꯦꯡꯕ ꯑꯁꯤ ꯏꯚꯟ ꯅꯍꯥꯟꯋꯥꯏꯒꯤ ꯃꯇꯝꯗ ꯍꯥꯏꯗꯤ ꯌꯥꯝꯅ ꯃꯃꯥꯡꯗ ꯏꯚꯟ ꯄ꯭ꯔꯁꯤꯗꯦꯟ ꯑꯣꯐ ꯏꯟꯗꯤꯌꯥ ꯑꯣꯏꯔꯝꯕ, ꯌꯨꯅꯤꯌꯟ ꯃꯤꯅꯤꯁꯇꯔ ꯑꯣꯏꯕ ꯐꯥꯎꯕ ꯅꯣꯔꯠ ꯏꯁꯀꯤ ꯁ꯭ꯇꯦꯠꯁꯤꯡꯁꯦ ꯀꯌꯥꯅꯣ ꯀꯥꯏꯁꯨ ꯈꯪꯗꯕ꯫ ꯍꯥꯏꯗꯤ ꯃꯣꯏꯅ ꯅꯣꯔꯠ ꯏꯁ ꯍꯥꯏꯔꯒ ꯁ꯭ꯇꯦꯠ ꯑꯃꯈꯛꯇꯪꯒ ꯑꯣꯏꯅ ꯈꯟꯕ꯫ ꯍꯥꯏꯗꯤ ꯍꯧꯖꯤꯛꯇꯅꯤ ꯑꯩꯈꯣꯏꯅ ꯌꯥꯝꯅ ꯅꯣꯔꯠ ꯏꯁꯀꯤ ꯃꯔꯝꯗ ꯈꯔ ꯈꯔ ꯈꯪꯉꯛꯏꯕꯁꯦ꯫ ꯑꯗꯨꯅ ꯃꯁꯤꯗ ꯃꯦꯟ ꯁ꯭ꯇ꯭ꯔꯤꯝꯗ ꯂꯩꯕ ꯃꯤꯁꯤꯡꯒ ꯅꯣꯔꯠ ꯏꯁꯇ ꯂꯩꯕꯒ ꯈꯤꯇꯪ ꯈꯦꯠꯅꯕꯒꯤ, ꯅꯣꯔꯠ ꯏꯁꯇ ꯂꯩꯕ ꯃꯤꯁꯨ ꯃꯦꯟ ꯁ꯭ꯇ꯭ꯔꯤꯝꯗ ꯆꯠꯄ ꯃꯇꯝꯗ ꯑꯦꯗꯖꯁꯃꯦꯟꯁꯦ ꯈꯤꯇꯪ ꯋꯥꯅ ꯊꯣꯛꯄ꯫ ꯑꯗ ꯃꯣꯏꯅ ꯑꯃꯨꯛ ꯉꯁꯥꯏꯒꯤ ꯔꯦꯁꯤꯌꯦꯜꯒꯤ ꯐꯦꯛꯇꯔꯁꯦ ꯑꯗꯨꯝ ꯂꯥꯛꯄ꯫ ꯑꯗꯨꯅ ꯑꯩꯈꯣꯏ ꯅꯣꯔꯠ ꯏꯁꯀꯤ ꯁꯥꯇ꯭ꯔ ꯀꯌꯥ, ꯑꯩꯈꯣꯏ ꯁꯤꯕꯁꯨ ꯑꯔꯨꯅꯥꯆꯜ ꯄ꯭ꯔꯗꯦꯁꯀꯤ ꯁꯥꯇ꯭ꯔ ꯇꯥꯅꯤꯌꯥ ꯁꯤꯈ꯭ꯔꯦ꯫ ꯑꯗꯨꯒ ꯑꯇꯩ ꯑꯇꯩ ꯃꯅꯤꯄꯨꯔꯗꯒꯤ, ꯅꯥꯒꯥꯂꯦꯟꯗꯒꯤ ꯀꯌꯥꯁꯨ ꯃꯈꯣꯏꯗ ꯍꯥꯏꯗꯤ ꯁꯤꯕꯁꯨ ꯌꯥꯎꯈ꯭ꯔꯦ, ꯅꯨꯄꯤ ꯃꯆꯥ ꯁꯤꯕ ꯈꯣꯠꯄ, ꯇꯣꯔꯆꯔ ꯇꯧꯕ, ꯍꯦꯔꯦꯁꯃꯦꯟ ꯇꯧꯕ꯫ ꯁꯤꯗꯩꯁꯤꯗ ꯍꯣꯏ, ꯀꯃꯤꯇꯤ ꯑꯃ ꯁꯦꯝꯗꯅ, ꯕꯦꯖꯕꯔꯋꯥ ꯀꯃꯤꯇꯤ, ꯃꯥꯅ ꯌꯦꯡꯁꯤꯜꯂꯀꯥꯟꯗ ꯅꯣꯔꯠ ꯏꯁꯀꯤ ꯑꯣꯏꯕ ꯄꯣꯠꯁꯦ ꯀꯔꯝꯍꯥꯏꯅ ꯄ꯭ꯔꯣꯇꯦꯛ ꯇꯧꯒꯗꯒꯦ ꯍꯥꯏꯕꯒꯤ ꯃꯥꯒꯤ ꯔꯦꯁꯤꯌꯦꯜꯒꯤ ꯑꯩꯈꯣꯏꯒꯤ ꯑꯣꯏꯕ ꯄꯣꯠ ꯑꯃ, ꯔꯦꯁꯤꯌꯦꯜ ꯍꯥꯏꯗꯤ ꯔꯦꯁꯤꯌꯦꯜ ꯗꯤꯁꯀ꯭ꯔꯤꯃꯤꯅꯦꯁꯟꯁꯤ ꯍꯥꯏꯗꯤ ꯂꯧꯊꯣꯛꯅꯕ ꯑꯗꯨꯒꯤ ꯑꯃꯁꯨ ꯂꯩꯈ꯭ꯔꯦꯀꯣ꯫ ꯑꯗꯣ ꯂꯩꯈꯤꯕꯁꯤ ꯃꯊꯛꯇ ꯑꯃꯨꯛ ꯑꯩꯈꯣꯏꯒꯤ ꯁꯦꯟꯇ꯭ꯔꯦꯜ ꯒꯚꯔꯟꯃꯦꯟꯠꯇꯒꯤ ꯄꯨꯂꯤꯁ ꯇꯤꯝ ꯑꯃ ꯂꯥꯛꯑꯀꯥꯟꯗ ꯅꯣꯔꯠ ꯏꯁꯀꯤ ꯔꯤꯌꯦꯂꯤꯇꯤꯁꯦ, ꯃꯁꯤ ꯌꯥꯝꯅ ꯏꯝꯄꯣꯔꯇꯦꯟ ꯑꯣꯏꯕꯅꯤꯅ ꯅꯤꯡꯉꯤ꯫ ꯃꯣꯏꯅ ꯅꯣꯔꯠ ꯏꯁ ꯍꯥꯏꯔꯒ ꯑꯁꯥꯝ, ꯒꯧꯍꯥꯇꯤ ꯑꯣꯏꯅ ꯍꯦꯛ ꯈꯟꯕ, ꯑꯗ ꯃꯅꯤꯄꯨꯔꯗ ꯑꯃꯨꯛ ꯂꯥꯛꯑꯀꯥꯟꯗ ꯃꯅꯤꯄꯨꯔꯒꯤ ꯇꯣꯉꯥꯟꯕ ꯁꯛꯇꯝ, ꯅꯥꯒꯥꯂꯦꯟꯗ ꯆꯠꯂꯀꯥꯟꯗ ꯇꯣꯉꯥꯟꯕ, ꯃꯦꯘꯥꯂꯌꯥꯗ ꯆꯠꯂꯀꯥꯟꯗ, ꯑꯗꯣ ꯂꯥꯛꯑꯀꯥꯟꯗ ꯃꯣꯏꯅ ꯑꯩꯈꯣꯏꯒꯤ ꯁꯣꯁꯦꯜ ꯗꯥꯏꯚꯔꯁꯤꯇꯤꯁ, ꯑꯃꯒ ꯑꯃꯒ ꯈꯦꯠꯅꯕ, ꯀꯝꯃꯨꯅꯤꯀꯦꯁꯟꯗ ꯌꯥꯝꯅ ꯄꯣꯔ ꯑꯣꯏꯕ, ꯑꯗꯨꯒ ꯂꯦꯡꯒ꯭ꯋꯦꯖꯇ, ꯑꯩꯈꯣꯏꯒꯤ ꯂꯦꯡꯒ꯭ꯋꯦꯖꯇ ꯁꯦ ꯏꯟꯗꯤꯌꯥꯗ 1652 ꯂꯩꯕꯗ ꯅꯣꯔꯠ ꯏꯁꯇ 500ꯃꯨꯛ ꯂꯩ ꯍꯥꯏ, ꯗꯥꯏꯂꯦꯛꯁꯦ, ꯂꯦꯡꯒ꯭ꯋꯦꯖ ꯅꯠꯇꯕ꯫ ꯑꯗꯨꯅ ꯗꯤꯐ꯭ꯔꯦꯟꯁꯦꯁ ꯃꯌꯥꯝꯁꯦ ꯈꯪꯉꯀꯥꯟꯗ ꯃꯥꯅ ꯔꯤꯄꯣꯔꯠꯇꯨ, ꯔꯤꯌꯦꯂꯤꯇꯤ ꯑꯣꯏꯕ ꯔꯤꯄꯣꯔꯠꯇꯨ ꯄꯤꯔꯀꯥꯟꯗ ꯂꯣꯁꯦ ꯁꯦꯝꯕꯁꯤꯅ ꯑꯁꯦꯡꯕ ꯃꯗꯨ ꯑꯦꯄ꯭ꯂꯤꯀꯦꯕꯜ ꯑꯣꯏꯕ ꯂꯣ ꯑꯃ ꯑꯣꯏꯒꯅꯦꯅ ꯅꯤꯡꯉꯤ꯫ ꯑꯗꯣ ꯅꯣꯔꯠ ꯏꯁꯀꯤ ꯑꯣꯏꯕꯗꯗꯤ ꯃꯁꯤ ꯑꯩꯈꯣꯏꯅ welcome ꯇꯧꯐꯝ ꯊꯣꯛꯄ ꯌꯥꯝꯅ ꯑꯐꯕ ꯈꯣꯡꯊꯥꯡ ꯑꯃꯅꯦꯅ ꯑꯩ ꯊꯝꯖꯅꯤꯡꯉꯤ꯫ ꯑꯣꯖꯥ, ꯁꯤꯒ ꯈꯤꯇꯪ ꯃꯔꯤ ꯂꯩꯅꯔꯀꯥꯟꯗ ꯑꯩꯈꯣꯏ ꯉꯔꯥꯡ ꯏꯟꯗꯤꯌꯥꯗ ꯑꯩꯈꯣꯏꯒꯤ ꯆꯤꯅꯥꯒꯤ ꯄ꯭ꯔꯁꯤꯗꯦꯟ ꯂꯣꯏꯅ ꯂꯥꯛꯀꯥꯟꯗ ꯃꯥꯒꯤ ꯂꯣꯏꯅꯕꯤꯅ ꯑꯩꯈꯣꯏ ꯋꯥꯔꯤ ꯁꯥꯟꯅꯀꯥꯟꯗ ꯑꯩꯈꯣꯏ ꯃꯅꯤꯄꯨꯔꯒꯤ ꯃꯆꯥ ꯑꯃꯅ ꯑꯩꯈꯣꯏ ꯆꯥꯏꯅꯤꯁ ꯂꯣꯟꯗ ꯋꯥꯗ ꯀꯝꯗꯧꯔꯤꯒꯦ, ꯅꯨꯡꯉꯥꯏꯔꯤꯕ꯭ꯔꯥ ꯍꯥꯏꯅ ꯍꯪꯕ, ꯑꯗꯨꯒꯨꯝꯕ ꯍꯪꯀꯥꯟꯗ ꯆꯥꯏꯅꯤꯁꯂ ꯀꯥꯏꯅ ꯍꯪꯕ, ꯃꯥꯅ ꯑꯩꯈꯣꯏ ꯅꯣꯔꯠ ꯏꯁꯀꯤ ꯄꯤꯄꯜꯁꯤ ꯆꯥꯏꯅꯤꯁꯅꯤ ꯀꯥꯏꯅ ꯈꯜꯂꯨꯕꯒꯤ ꯋꯥꯐꯝꯁꯤꯡ ꯌꯥꯎꯔꯤ꯫ ꯑꯣꯖꯥ, ꯃꯁꯤꯁꯨ ꯂꯥꯛꯏꯕ ꯐꯣꯔꯦꯟ ꯂꯝꯒꯤ ꯃꯤꯁꯤꯡꯗ ꯑꯩꯈꯣꯏꯁꯦ ꯀꯔꯤꯅꯣ ꯍꯥꯏꯕꯁꯦ ꯁꯛ ꯇꯥꯛꯄꯗ ꯑꯆꯧꯕ ꯃꯇꯦꯡ ꯑꯃ ꯑꯣꯏꯅ ꯈꯜꯂꯤ꯫ ꯑꯣꯖꯥ, ꯂꯣꯏꯁꯤꯜꯂꯛꯄꯗ ꯑꯩꯈꯣꯏ ꯉꯔꯥꯡꯗꯒꯤ 17ꯁꯨꯕ ꯏꯟꯆꯤꯌꯣꯟꯗ ꯑꯩꯈꯣꯏ ꯑꯦꯁꯤꯌꯟ ꯒꯦꯝꯁꯁꯦ ꯍꯧꯈ꯭ꯔꯦ꯫ ꯃꯁꯤꯗ ꯑꯩꯈꯣꯏ ꯃꯅꯤꯄꯨꯔꯒꯤ ꯑꯣꯏꯅ ꯇꯣꯉꯥꯟ ꯇꯣꯉꯥꯟꯕ ꯁꯥꯟꯅꯔꯣꯏ ꯀꯌꯥ, ꯕꯣꯛꯁꯤꯡꯒꯤ, ꯑꯗꯨꯒ ꯍꯣꯀꯤꯒꯤ, ꯐꯨꯠꯕꯣꯜꯒꯤ, ꯑꯗꯨꯒ ꯔꯦꯁꯂꯤꯡꯒꯤ, ꯑꯗꯨꯒ ꯇꯣꯉꯥꯟ ꯇꯣꯉꯥꯟꯕ ꯑꯩꯈꯣꯏꯒꯤ ꯃꯁꯥꯟꯅ ꯃꯌꯥꯝ ꯑꯃ ꯌꯥꯎꯋꯦ, ꯑꯥꯔꯆꯦꯔꯤꯒꯤꯀꯣ꯫ ꯑꯣꯖꯥ, ꯃꯁꯤꯗꯩꯗ ꯃꯅꯤꯄꯨꯔꯁꯤ ꯉꯁꯥꯏ ꯑꯣꯖꯥꯅꯁꯨ ꯇꯥꯛꯄꯤꯔꯤ, ꯁꯛ ꯇꯥꯛꯄ, ꯑꯗꯨꯒꯨꯝꯕ ꯅꯣꯔꯠ ꯏꯁꯀꯤ ꯄꯤꯄꯜꯁꯤꯡ ꯁꯛ ꯇꯥꯛꯄꯗ ꯑꯆꯧꯕ ꯊꯧꯗꯥꯡ ꯂꯧꯔꯤꯕꯅꯤ꯫ ꯑꯗꯣ ꯍꯟꯗꯛꯀꯤ ꯑꯦꯁꯤꯌꯟ ꯒꯦꯝꯁꯁꯤꯗ ꯑꯩꯈꯣꯏ ꯃꯅꯤꯄꯨꯔꯒꯤ ꯃꯆꯥ ꯃꯌꯥꯝ ꯑꯃꯁꯨ ꯌꯥꯎꯔꯤ꯫ ꯃꯁꯤ ꯁꯤꯗ ꯑꯣꯖꯥꯅ ꯀꯔꯤ ꯋꯤꯁ ꯑꯗꯨꯒ ꯀꯔꯤ ꯇꯧꯕꯤꯅꯤꯡꯕ, ꯀꯔꯤ ꯍꯥꯏꯕꯤꯅꯤꯡꯕ ꯂꯩꯕ? ꯃꯁꯤꯗꯤ ꯑꯩꯈꯣꯏꯅ ꯃꯅꯤꯄꯨꯔꯒꯤ ꯁ꯭ꯄꯣꯔꯠꯁꯀꯤ ꯃꯇꯥꯡꯗ ꯃꯃꯥꯡꯗ ꯍꯣꯏ, ꯀꯨꯟꯖꯔꯥꯅꯤ, ꯃꯦꯔꯤ ꯀꯣꯝ, ꯑꯗꯒꯤ ꯅꯨꯄꯤ ꯃꯆꯥ ꯅꯨꯄꯥ ꯃꯆꯥ ꯌꯥꯝ ꯌꯥꯎꯔꯦꯀꯣ꯫ ꯑꯣꯂꯦꯝꯄꯤꯛꯇꯅꯤ ꯈꯪꯗꯦ, ꯀꯃꯟꯋꯦꯜꯊ ꯒꯦꯝꯁꯇ, ꯑꯦꯁꯤꯌꯥꯟ ꯒꯦꯝꯁ ꯑꯃ ꯑꯃ꯫ ꯍꯟꯗꯛꯀꯤ 17 ꯑꯦꯁꯤꯌꯥꯟ ꯒꯦꯝꯁꯇꯁꯨ ꯃꯅꯤꯄꯨꯔꯗꯒꯤ ꯌꯥꯎꯈꯤꯕ ꯇꯤꯝ ꯑꯁꯤꯗꯒꯤ ꯑꯩ ꯁꯣꯏꯗꯅ ꯃꯥꯏ ꯄꯥꯛꯄ ꯄꯣꯔꯛꯀꯅꯦꯅ ꯅꯤꯡꯉꯤ꯫ ꯒꯣꯜ ꯐꯪꯕ, ꯁꯤꯜꯚꯔ ꯐꯪꯕ, ꯍꯥꯏꯗꯤ ꯑꯩꯈꯣꯏꯒꯤ ꯁꯛꯅꯥꯏꯔꯕ ꯑꯩꯈꯣꯏ ꯁꯥꯟꯅꯔꯣꯏ ꯅꯨꯄꯥ ꯅꯨꯄꯤ ꯀꯌꯥꯁꯨ ꯌꯥꯎꯔꯤ꯫ ꯑꯗꯨꯅ ꯃꯅꯤꯄꯨꯔꯒꯤ ꯑꯣꯏꯅ ꯁꯣꯏꯗꯅꯃꯛꯀꯤ ꯄꯣꯔꯛꯀꯅꯤ꯫ ꯑꯩꯈꯣꯏ ꯅꯣꯔꯠ ꯏꯁ ꯅꯠꯇ꯭ꯔꯒ ꯃꯅꯤꯄꯨꯔꯁꯦ ꯄ꯭ꯔꯤꯊꯤꯕꯤꯗ ꯁꯛ ꯇꯥꯛꯄꯗ ꯑꯗꯨꯒꯨꯝꯕ ꯑꯆꯧꯕ ꯑꯃ ꯑꯣꯏꯒꯅꯤ ꯍꯥꯏꯕꯁꯦ ꯑꯩ ꯈꯟꯖꯩ꯫ ꯑꯗꯨꯒ ꯄꯨꯛꯅꯤꯡꯗꯁꯨ ꯑꯗꯨꯝ ꯂꯥꯏꯁꯨ ꯈꯣꯏꯔꯝꯃꯤꯀꯣ꯫ ꯈꯣꯏꯔꯝꯃꯤ ꯃꯤꯟꯁ, ꯈꯪꯖꯗ꯭ꯔꯁꯨ ꯀꯣ, ꯃꯌꯥꯝ ꯈꯪꯕꯤꯗ꯭ꯔꯁꯨ, ꯃꯅꯤꯄꯨꯔꯗ ꯆꯠꯈꯤꯕ ꯇꯤꯝꯁꯤꯅꯗꯤ ꯁꯣꯏꯗꯅꯃꯛꯀꯤ ꯄꯣꯔꯛꯀꯅꯤ꯫ ꯑꯗꯣ ꯄꯣꯔꯛꯄ ꯑꯣꯏꯁꯅꯨ ꯍꯥꯏꯅ ꯏꯁꯣꯔꯗ ꯑꯗꯨꯃꯥꯏꯅ ꯑꯩ ꯈꯣꯏꯔꯝꯖꯔꯦ꯫ ꯑꯔꯣꯏꯕ ꯑꯣꯏꯅ ꯑꯣꯖꯥ, ꯃꯅꯤꯄꯨꯔꯗ ꯁ꯭ꯄꯣꯔꯠꯁ ꯌꯨꯅꯤꯚꯔꯁꯤꯇꯤ ꯂꯤꯡꯅꯕ ꯊꯧꯔꯥꯡ ꯇꯧꯔꯦ ꯍꯧꯖꯤꯛ ꯂꯩꯔꯤꯕ ꯁꯔꯀꯥꯔꯁꯤꯅ꯫ ꯃꯁꯤꯗ ꯀꯃꯥꯏꯅ ꯇꯧꯕ ꯑꯩꯈꯣꯏꯒꯤ ꯁꯥꯟꯅꯔꯣꯏꯁꯤꯡꯅ ꯁꯥꯟꯅꯕ ꯃꯇꯝꯗ ꯄꯣꯂꯤꯇꯤꯀꯦꯜꯒꯤ ꯑꯣꯏꯕ ꯑꯗꯨꯒꯨꯝꯕ ꯃꯃꯤ ꯇꯥꯍꯟꯗꯕ, ꯑꯗꯨꯒ ꯌꯥꯝꯅ ꯆꯨꯝꯅ ꯀꯔꯞꯁꯟ ꯇꯧꯗꯅ ꯑꯗꯨꯒꯨꯝꯕ ꯃꯁꯥꯒꯤ ꯇꯦꯂꯦꯟ ꯂꯩꯕ, ꯑꯗꯨꯒꯨꯝꯕ ꯁ꯭ꯀꯤꯜ ꯂꯩꯕ ꯁꯥꯟꯅꯔꯣꯏꯁꯤꯡ ꯑꯗꯨ ꯈꯜꯂꯒ ꯃꯥꯂꯦꯝꯗ ꯁꯛ ꯇꯥꯛꯄꯗ ꯑꯗꯨꯒꯨꯝꯕ ꯇꯧꯍꯟꯅꯤꯡꯕ ꯋꯥꯐꯝ ꯂꯩ꯫ ꯑꯣꯖꯥꯒꯤ ꯃꯣꯠꯇ ꯀꯩ? ꯁ꯭ꯄꯣꯔꯠꯁ ꯌꯨꯅꯤꯚꯔꯁꯤꯇꯤ ꯑꯃ ꯂꯥꯛꯄꯁꯤꯅ ꯃꯅꯤꯄꯨꯔꯗ ꯍꯥꯟꯅ ꯂꯩꯖꯔꯤꯕ ꯑꯩꯈꯣꯏꯒꯤ ꯁ꯭ꯄꯣꯔꯠꯁ, ꯑꯩꯈꯣꯏ ꯄꯥꯋꯔ ꯍꯥꯎꯁꯅꯦꯅ ꯍꯥꯏꯅꯔꯤꯕ, ꯁꯤꯗꯩꯁꯤꯗ ꯍꯦꯟꯅ ꯗꯤꯕꯂꯞ ꯑꯣꯏꯕ ꯄꯣꯠ ꯑꯃꯗ ꯁꯣꯏꯗꯅꯃꯛꯀꯤ ꯂꯥꯛꯀꯅꯦꯅ ꯅꯤꯡꯉꯤ꯫ ꯑꯗ ꯄꯣꯂꯤꯇꯤꯛꯁ ꯏꯟꯇꯔꯐꯤꯌꯔ ꯇꯧꯕ ꯍꯥꯏꯕꯁꯤꯗ ꯁ꯭ꯄꯣꯔꯠꯁꯀꯤꯗꯗꯤ, ꯍꯣꯏ, ꯁ꯭ꯄꯣꯔꯠꯁꯃꯦꯟ ꯁ꯭ꯄꯤꯔꯤꯠ, ꯍꯥꯏꯗꯤ ꯀꯔꯤꯝꯇ ꯕꯥꯏꯁ ꯂꯩꯇꯕ, ꯑꯗꯣ ꯄꯥꯔꯁꯦꯜ ꯑꯣꯏꯗꯕ ꯄꯣꯠ ꯑꯃ ꯍꯥꯏꯔꯒ ꯈꯪꯅꯔꯤꯕꯅꯤ꯫ ꯑꯗꯨꯅꯗꯤ ꯑꯩꯈꯣꯏꯒꯤ ꯁꯦꯂꯦꯛꯁꯟꯒꯤ ꯑꯣꯏꯔꯁꯨ, ꯃꯍꯥꯛꯀꯤ ꯀꯩꯅꯣ, ꯊꯥꯗꯣꯛ ꯊꯥꯖꯤꯟ, ꯑꯇꯣꯞꯄ ꯀꯩꯅꯣꯗ ꯑꯣꯏꯔꯕꯁꯨ, ꯃꯁꯤꯗ ꯄꯣꯂꯤꯇꯤꯛꯁ ꯑꯁꯦ ꯌꯥꯔꯤꯃꯈꯩ ꯏꯟꯇꯔꯐꯤꯌꯥꯔ ꯇꯧꯕꯤꯗꯕ ꯐꯩꯅ ꯅꯤꯡꯉꯤ꯫ ꯑꯐꯕ ꯃꯤꯁꯤꯡꯗꯣ ꯂꯥꯛꯑꯦ ꯍꯥꯏꯔꯀꯥꯟꯗ ꯃꯅꯤꯄꯨꯔꯒꯤ ꯑꯣꯏꯅ ꯆꯥꯎꯈꯠꯄꯁꯦ ꯑꯣꯏꯗꯣꯔꯤꯅꯤ꯫ ꯍꯧꯖꯤꯛ ꯍꯧꯖꯤꯛ ꯁ꯭ꯄꯣꯔꯠꯁꯀꯤ ꯑꯩꯈꯣꯏ ꯄꯥꯋꯔ ꯍꯥꯎꯁꯅꯤ ꯍꯥꯏꯅꯔꯤꯕ ꯑꯁꯤꯒꯤ ꯃꯊꯛꯇ ꯑꯃꯨꯛ ꯄ꯭ꯔꯤꯊꯤꯕꯤ ꯑꯣꯏꯅ ꯑꯩꯈꯣꯏ ꯃꯅꯤꯄꯨꯔꯁꯦ ꯁ꯭ꯄꯣꯔꯠꯁꯇ ꯍꯦꯟꯅ ꯐꯒꯠꯂꯛꯄ ꯑꯣꯏꯒꯅꯤ ꯍꯥꯏꯅ ꯑꯩ ꯑꯗꯨꯝ ꯈꯟꯖꯩ꯫ ꯌꯥꯝ ꯅꯨꯡꯉꯥꯏꯖꯩ ꯑꯣꯖꯥ, ꯑꯣꯖꯥꯒꯤ ꯆꯤꯜꯂꯕ ꯃꯇꯝ ꯀꯥꯏꯊꯣꯛꯄꯤꯔꯒ ꯉꯁꯤ ISTVꯒꯤ ꯑꯌꯨꯛꯁꯤꯗ ꯂꯦꯡꯕꯤꯔꯛꯇꯨꯅ ꯇꯣꯉꯥꯟ ꯇꯣꯉꯥꯟꯕ ꯏꯁꯨꯁꯤꯡꯗ ꯈꯟꯅ ꯅꯩꯅꯕꯗ ꯁꯔꯨꯛ ꯌꯥꯕꯤꯕꯅ ꯑꯣꯖꯥꯕꯨ ꯍꯟꯅ ꯍꯟꯅ ꯊꯥꯒꯠꯆꯔꯤ꯫ ꯊꯥꯒꯠꯆꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯗ ILP ꯆꯠꯅꯍꯟꯅꯕꯒꯤ ꯃꯇꯥꯡꯗ ꯑꯍꯥꯟꯕ ꯔꯥꯎꯟꯒꯤ ꯋꯥꯔꯤ ꯁꯥꯟꯅꯕ ꯍꯧꯈ꯭ꯔꯦ꯫ ꯑꯅꯤꯁꯨꯕ ꯔꯥꯎꯟ ꯁꯦꯞꯇꯦꯝꯕꯔ 22ꯗ ꯄꯥꯡꯊꯣꯛꯀꯗꯧꯔꯤ꯫ ꯇꯤꯗꯤꯝ ꯔꯣꯗ ꯅꯤꯌꯣꯝ ꯑꯃꯒꯤ ꯃꯈꯥꯗ ꯁꯦꯝꯒꯠꯇꯕꯗꯒꯤ ꯁꯉꯥꯏ ꯐꯦꯁꯇꯤꯚꯦꯜ ꯃꯃꯥꯡꯗ ꯂꯣꯏꯁꯤꯟꯕ ꯉꯝꯂꯣꯏꯗ꯭ꯔꯥ ꯍꯥꯏꯕꯒꯤ ꯆꯤꯡꯅꯕ ꯂꯩꯔꯦ꯫ ꯉꯁꯤꯒꯤꯗꯤ ISTVꯅ ꯁꯟꯗꯣꯛꯆꯕ ISTVꯒꯤ ꯑꯌꯨꯛꯁꯤꯗ ꯃꯇꯥꯡ ꯑꯁ꯭ꯋꯥꯏꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫